ꯍꯧꯖꯤꯛ ꯇꯥꯕꯤꯔꯁꯤ SK ꯀꯦꯁꯦꯠꯀꯤ ꯑꯅꯧꯕ ꯈꯨꯗꯣꯜ, ꯃꯍꯥꯚꯥꯔꯠꯀꯤ ꯍꯧꯔꯛꯐꯝ, ꯒꯪꯒꯥ ꯄꯨꯇ꯭ꯔ ꯚꯤꯁꯃ ꯑꯍꯥꯟꯕ ꯁꯔꯨꯛ꯫ ꯃꯍꯥꯚꯥꯔꯠꯀꯤ ꯍꯧꯔꯛꯐꯝ, ꯒꯪꯒꯥ ꯄꯨꯇ꯭ꯔ ꯚꯤꯁꯃ꯫ ꯍꯥꯏꯔꯤꯕ ꯂꯤꯂꯥ ꯑꯁꯤ ꯇꯥꯗ꯭ꯔꯤꯉꯩ, ꯒꯪꯒꯥꯅ ꯀꯔꯤꯒꯤ ꯃꯤꯑꯣꯏꯕ ꯃꯄꯣꯛꯇ ꯄꯣꯛꯇꯨꯅ ꯁꯥꯟꯇꯅꯨꯒꯤ ꯂꯣꯏꯅꯕꯤ ꯑꯣꯏꯔꯤꯕ, ꯀꯔꯤꯒꯤꯗꯃꯛ ꯃꯆꯥ ꯇꯔꯦꯠ ꯄꯣꯛꯄꯒꯤ ꯏꯁꯤꯡꯗ ꯂꯪꯊꯔꯤꯕꯅꯣ ꯍꯥꯏꯕꯁꯤ ꯈꯪꯂꯒ ꯂꯤꯂꯥ ꯑꯁꯤ ꯇꯥꯕꯅ ꯍꯦꯟꯅ ꯃꯄꯨꯡ ꯐꯥꯒꯗ꯭ꯔꯥ ꯈꯟꯖꯗꯨꯅ ꯂꯤꯂꯥꯒꯤ ꯃꯃꯥꯡꯗ ꯋꯥꯍꯩ ꯈꯔ ꯊꯝꯖꯔꯤ꯫ ꯕ꯭ꯔꯍ꯭ꯃꯥꯒꯤ ꯁꯚꯥꯅꯤ꯫ ꯗꯈ ꯄ꯭ꯔꯖꯥꯄꯇꯤ ꯏꯟꯗ꯭ꯔꯅꯆꯤꯡꯕ ꯂꯌꯥꯝ ꯗꯦꯕ ꯔꯤꯁꯤ ꯃꯨꯅꯤꯁꯤꯡꯅ ꯂꯩꯇꯦꯡꯂꯕ ꯃꯐꯝ ꯑꯗꯨꯗ ꯂꯩꯔꯤ ꯗꯥꯟ ꯙꯔꯃꯒꯤ ꯐꯣꯜꯅ ꯏꯛꯈ꯭ꯋꯥꯀꯨ ꯅꯤꯡꯊꯧ ꯃꯍꯥꯚꯤꯁ꯫ ꯒꯪꯒꯥ ꯗꯦꯕꯤ ꯂꯥꯛꯏ ꯕ꯭ꯔꯍ꯭ꯃꯥꯒꯤ ꯁꯚꯥꯗ꯫ ꯃꯇꯝ ꯑꯗꯨꯃꯛꯇꯗ ꯁꯨꯝ ꯊꯣꯛꯎ ꯍꯥꯏꯗꯨꯅ ꯑꯀꯟꯕ ꯅꯨꯡꯁꯤꯠꯀꯤ ꯅꯣꯡꯂꯩꯅ ꯖꯥꯟꯙꯕꯤꯒꯤ ꯆꯔꯩ ꯍꯨꯝꯗꯣꯛꯈ꯭ꯔꯦ꯫ ꯎꯕꯗ ꯃꯔꯨ ꯂꯨꯛꯅꯩ ꯂꯌꯥꯝꯗꯨ ꯒꯪꯒꯥꯒꯤ ꯃꯁꯛ ꯎꯕꯗ꯫ ꯃꯍꯥꯚꯤꯁ ꯅꯤꯡꯊꯤꯖꯕꯗ ꯊꯦꯡꯕꯅꯤ꯫ ꯅꯤꯡꯊꯧꯒꯤ ꯃꯥꯏꯀꯩꯗ ꯒꯪꯒꯥꯁꯨ ꯌꯦꯡꯖꯕꯅꯤ꯫ ꯃꯈꯣꯏ ꯑꯅꯤ ꯌꯦꯡꯅꯕ ꯕ꯭ꯔꯍ꯭ꯃꯥꯅꯕꯨ ꯎꯕꯅꯤ꯫ ꯕ꯭ꯔꯍ꯭ꯃꯂꯣꯛꯇ ꯂꯥꯛꯂꯒ ꯃꯤꯑꯣꯏꯕꯒꯤ ꯂꯤꯆꯠ ꯆꯠꯂꯕ ꯅꯈꯣꯏ ꯑꯅꯤꯃꯛ ꯃꯔꯇꯂꯣꯛꯇ ꯆꯠꯂꯒ ꯃꯤꯑꯣꯏꯕꯒꯤ ꯆꯤꯟꯖꯥꯛ ꯆꯥꯔꯨꯔꯣ꯫ ꯄꯨꯅ꯭ꯌꯒꯤ ꯃꯍꯩꯅ ꯃꯐꯝ ꯑꯁꯤꯗ ꯑꯃꯨꯛ ꯂꯥꯛꯎ꯫ ꯕ꯭ꯔꯍ꯭ꯃꯥꯒꯤ ꯁꯥꯞꯇ ꯑꯅꯤꯃꯛ ꯃꯥꯂꯦꯝꯗ ꯂꯥꯛꯈꯤ꯫ ꯒꯪꯒꯥ ꯗꯦꯕꯤ ꯕ꯭ꯔꯍ꯭ꯃꯥ ꯗꯔꯁꯟ ꯇꯧꯔꯝꯂꯒ ꯍꯜꯂꯛꯄꯗ ꯂꯝꯕꯤꯗ ꯕꯁꯨ ꯅꯤꯄꯥꯜꯃꯛꯀ ꯊꯦꯡꯅꯔꯦ꯫ ꯈꯨꯔꯨꯝꯖꯩ ꯕꯁꯨ ꯅꯤꯄꯥꯜꯅ ꯕꯁꯤꯁꯇꯒꯤ ꯁꯟ ꯍꯨꯔꯥꯜꯂꯨꯕꯒꯤ ꯁꯥꯞꯅ ꯃꯤ ꯑꯣꯏꯅ ꯄꯣꯛꯀꯅꯤ ꯈꯟꯕꯗ ꯊꯃꯣꯏ ꯑꯁꯤ ꯅꯤꯛꯂꯦ꯫ ꯃꯤꯑꯣꯏꯕꯒꯤ ꯁꯤꯌꯣꯝꯗꯣ ꯅꯣꯔꯣꯛꯀꯤ ꯃꯁꯛꯅꯤ꯫ ꯃꯁꯤꯒꯤ ꯎꯄꯥꯏ ꯎꯗ꯭ꯔꯗꯨꯅ ꯋꯥꯖꯕꯅꯤ ꯑꯩꯈꯣꯏꯅ꯫ ꯏꯃꯥ, ꯅꯪꯗꯤ ꯀꯣꯇꯤ ꯀꯣꯇꯤ ꯄꯥꯞ ꯀꯣꯛꯄꯤ ꯍꯩꯕꯅꯤ꯫ ꯇꯥꯛꯄꯤꯌꯨ ꯏꯃꯥ, ꯕꯁꯤꯁꯇꯒꯤ ꯁꯥꯞ ꯀꯔꯝꯅ ꯀꯣꯛꯀꯅꯤ? ꯇꯥꯛꯄꯤꯌꯨ ꯏꯃꯥ ꯍꯥꯏꯅ ꯍꯪꯖꯈꯤ꯫ ꯑꯩꯍꯥꯛꯁꯨ ꯃꯔꯇꯂꯣꯛꯇ ꯁꯥꯟꯇꯅꯨꯒꯤ ꯔꯥꯅꯤ ꯑꯣꯏꯅ ꯂꯩꯒꯅꯤ꯫ ꯅꯈꯣꯏ ꯄꯨꯝꯕ ꯑꯩꯒꯤ ꯏꯆꯥꯁꯤꯡꯗ ꯆꯟꯖꯔꯣ꯫ ꯒꯪꯒꯥꯒꯤ ꯊꯧꯖꯥꯜ ꯋꯥꯍꯩ ꯇꯥꯖꯕꯗ ꯍꯔꯥꯎꯖꯔꯕ ꯕꯁꯨꯁꯤꯡꯅ ꯍꯥꯏꯖꯩ, ꯋꯥꯐꯝ ꯑꯃꯅ ꯏꯃꯥ, ꯑꯩꯈꯣꯏꯕꯨ ꯍꯦꯛ ꯄꯣꯛꯄꯒꯤ ꯏꯔꯣꯜ ꯅꯨꯡꯗ ꯊꯥꯗꯕꯤꯌꯨ꯫ ꯕꯁꯨꯁꯤꯡꯒꯤ ꯋꯥ ꯑꯗꯣ ꯒꯪꯒꯥ ꯗꯦꯕꯤꯅ ꯌꯥꯕꯤꯈꯤ꯫ ꯀꯨꯔꯨ ꯁꯥꯒꯩꯗ ꯄ꯭ꯔꯇꯤꯞ ꯀꯧꯕ ꯅꯤꯡꯊꯧ ꯑꯃ ꯄꯥꯜꯂꯝꯃꯤ꯫ ꯇꯣꯞ ꯖꯣꯞ ꯕ꯭ꯔꯇ ꯀꯌꯥꯒꯤ ꯃꯍꯩꯅ ꯑꯍꯜ ꯑꯣꯏꯔꯕ ꯅꯤꯡꯊꯧꯗꯣ ꯁꯛꯁꯨ ꯋꯥꯠ ꯏꯔꯣꯜ ꯅꯨꯡꯗꯩ ꯐꯥꯎꯒꯠꯂꯛꯂꯦ ꯖꯥꯟꯙꯕꯤ꯫ ꯖꯥꯟꯙꯕꯤꯒꯤ ꯃꯁꯛ ꯃꯔꯣꯜ ꯑꯍꯨꯝꯅ ꯄꯥꯈꯠꯅꯕꯅꯤ꯫ ꯇꯣꯞ ꯇꯧꯔꯤꯕ ꯄ꯭ꯔꯇꯤꯞ ꯅꯤꯡꯊꯧꯒꯤ ꯌꯦꯠ ꯊꯪꯕ ꯈꯨꯎꯗ ꯐꯝꯃꯨꯔꯦ ꯒꯪꯒꯥꯅ꯫ ꯅꯤꯡꯊꯧꯅ ꯍꯪꯕꯤ, "ꯑꯄꯥꯝꯕ ꯀꯔꯤꯅꯣ ꯍꯥꯏꯔꯣ" ꯍꯥꯏꯅ꯫ ꯍꯦ ꯀꯨꯔꯨꯒꯤ ꯑꯊꯣꯏꯕ, ꯅꯪꯕꯨ ꯄꯥꯝꯖꯩ ꯑꯩꯍꯥꯛꯅ꯫ ꯅꯨꯄꯤ ꯑꯣꯏꯕꯤ ꯑꯩꯍꯥꯛꯅ ꯆꯪꯖꯔꯕꯃꯛꯇꯗ ꯊꯑꯣꯏꯕꯤꯗ꯭ꯔꯕꯗꯤ ꯄꯥꯞꯄꯨ ꯄꯨꯅꯤ ꯁꯣꯏꯗꯅ꯫ ꯅꯤꯡꯊꯧꯔꯦꯜ, ꯑꯩꯍꯥꯛ ꯀꯅꯥ ꯅꯠꯇꯦ, ꯗꯦꯕ ꯀꯩꯅꯥ ꯑꯣꯏꯕꯤꯅꯤ, ꯑꯩꯕꯨ ꯅꯨꯡꯁꯤꯕꯤꯌꯨ꯫ ꯌꯦꯠ ꯊꯪꯈꯨ ꯑꯁꯤꯗꯤ ꯏꯃꯧꯁꯤꯡꯇꯅ ꯐꯝꯅꯩ꯫ ꯃꯔꯝ ꯑꯁꯤꯅ ꯅꯍꯥꯛꯄꯨ ꯏꯃꯧ ꯑꯣꯏꯒꯅꯤ ꯑꯩꯍꯥꯛꯇꯤ꯫ ꯍꯦ ꯙꯔꯃ ꯆꯦꯜꯂꯕ ꯅꯤꯡꯊꯧ, ꯅꯪꯒꯤ ꯅꯇꯤꯛ ꯅꯒꯨꯟꯕꯨ ꯇꯥꯏꯕꯪꯁꯤꯗ ꯐꯥꯎꯕꯅꯤ꯫ ꯅꯪꯒꯤ ꯅꯄꯥꯎ ꯑꯗꯨꯕꯨ ꯍꯤꯛꯇꯣꯛꯆꯔꯣꯏ ꯑꯩꯍꯥꯛꯅ꯫ ꯅꯪꯒꯤ ꯅꯆꯥ ꯏꯕꯨꯡꯉꯣꯗ ꯂꯩꯖꯒꯅꯤ ꯁꯣꯏꯗꯅ꯫ ꯑꯩꯅ ꯄꯥꯝꯖꯕ ꯏꯊꯧꯗ ꯅꯆꯥ ꯏꯕꯨꯡꯉꯣꯅ ꯌꯦꯠꯄ ꯇꯧꯍꯟꯕꯤꯒꯅꯨ꯫ ꯒꯪꯒꯥꯒꯤ ꯋꯥꯗ ꯍꯔꯥꯎꯖꯈꯤ ꯅꯤꯡꯊꯧꯗꯨ꯫ ꯄꯥꯔꯤ ꯐꯪꯂꯅꯤ ꯇꯝꯖꯩ ꯔꯥꯅꯤꯗ, ꯔꯥꯅꯤꯒ ꯂꯣꯏꯅꯅ ꯑꯀꯟꯕ ꯕ꯭ꯔꯠꯇ ꯀꯠꯆꯈ꯭ꯔꯦ꯫ ꯃꯇꯝ ꯈꯔ ꯂꯩꯔꯒ ꯍꯩꯃꯤ ꯇꯝꯈꯤꯕ ꯊꯥꯕꯨꯡ 10ꯁꯨꯕꯗ ꯃꯥꯏꯊꯣꯡ ꯃꯦꯡꯅ ꯅꯨꯡꯁꯤꯕ ꯊꯥꯖꯕꯨ ꯉꯝꯖꯕ ꯁꯥꯟꯇꯤ ꯂꯩꯕ ꯑꯉꯥꯡ ꯐꯪꯖꯔꯤ꯫ ꯁꯥꯟꯇꯤ ꯂꯩ ꯍꯥꯏꯕꯒꯤ ꯁꯥꯟꯇꯅꯨꯕꯨ ꯃꯤꯡꯊꯣꯜꯂꯤ, ꯃꯅꯥꯎ ꯑꯗꯨꯅ ꯕꯥꯜꯃꯤꯀꯤ ꯊꯣꯜꯂꯤ꯫ ꯅꯣꯡꯃꯩ ꯅꯣꯡꯃꯩ ꯆꯥꯎꯈꯠꯂꯛꯄꯅ ꯄꯥꯈꯪ ꯁꯥꯔꯦꯞ ꯐꯥꯔꯦꯗꯨ꯫ ꯄ꯭ꯔꯇꯤꯞ ꯅꯤꯡꯊꯧꯅ ꯃꯆꯥ ꯁꯥꯟꯇꯅꯨꯗ ꯔꯥꯖꯅꯤꯇꯤ ꯙꯔꯃꯅꯤꯇꯤ ꯆꯪꯈꯣꯅ ꯇꯝꯕꯤꯔꯤ꯫ ꯃꯃꯩꯗ ꯃꯆꯥꯗ ꯄꯥꯎꯃꯦꯟꯕꯤ, ꯅꯍꯥꯛ ꯄꯣꯛꯇ꯭ꯔꯤꯉꯩ ꯅꯤꯡꯊꯤꯖꯕꯤ ꯗꯦꯕ ꯀꯩꯅꯥ ꯑꯃ ꯂꯥꯛꯂꯝꯃꯤ, ꯏꯃꯧ ꯑꯣꯏꯒꯦ ꯍꯥꯏꯅ꯫ ꯃꯍꯥꯛꯅ ꯕꯣꯔꯤ ꯆꯠꯈꯤ꯫ ꯀꯔꯤꯒꯨꯝꯕꯗ ꯃꯍꯥꯛꯅ ꯋꯥꯐꯝ ꯑꯁꯤ ꯀꯥꯡꯊꯣꯔꯛꯂꯕꯗꯤ ꯉꯝꯃꯣꯏ ꯈꯛ ꯍꯥꯏꯔꯨꯅꯨ, ꯙꯔꯃ ꯃꯥꯡꯒꯅꯤ꯫ ꯃꯄꯥꯅ ꯍꯥꯏꯕ ꯁꯥꯟꯇꯅꯨ ꯍꯔꯥꯎꯅ ꯌꯥꯖꯩ꯫ ꯁꯥꯟꯇꯅꯨꯗ ꯅꯤꯡꯊꯧ ꯍꯥꯞꯂꯝꯂꯒ ꯄ꯭ꯔꯇꯤꯞ ꯅꯤꯡꯊꯧ ꯕꯣꯟꯗ ꯂꯦꯡꯈꯤ꯫ ꯍꯦ ꯏꯃꯥ ꯒꯪꯒꯥ, ꯁꯨꯔ ꯈꯨꯗꯤꯡꯒꯤ ꯑꯊꯣꯏꯕꯤ ꯒꯪꯒꯥ, ꯅꯪꯒꯤ ꯏꯆꯦꯜꯗ ꯃꯥꯂꯦꯝ ꯄꯨꯝꯕꯕꯨ ꯏꯪꯍꯜꯂꯤꯕꯤ ꯒꯪꯒꯦ, ꯍꯦ ꯏꯃꯥ ꯒꯪꯒꯦ, ꯁꯨꯔ ꯈꯨꯗꯤꯡꯃꯛꯀꯤ ꯑꯊꯣꯏꯕꯤ, ꯍꯦ ꯏꯃꯥ ꯒꯪꯒꯦ꯫ ꯌꯥꯀꯥꯏꯔꯣ, ꯌꯥꯀꯥꯏꯔꯣ, ꯃꯥꯂꯦꯝ ꯄꯨꯝꯕ ꯌꯥꯀꯥꯏꯔꯣ, ꯄꯨꯝꯅꯃꯛ ꯌꯥꯀꯥꯏꯔꯣ ꯉꯁꯤꯗꯤ꯫ ꯀꯅꯥꯅꯣ ꯑꯩꯕꯨ ꯀꯧꯗꯨꯅ ꯇꯦꯡꯊꯥꯔꯤꯕꯁꯤ? ꯃꯔꯣꯜ ꯑꯍꯨꯝ ꯅꯤꯛꯄ ꯃꯈꯩ ꯇꯦꯡꯊꯥꯔꯤꯕ ꯅꯈꯣꯏ ꯀꯅꯥꯅꯣ? ꯀꯠꯊꯣꯛꯈ꯭ꯔꯦ, ꯄꯨꯝꯅꯃꯛ ꯀꯠꯊꯣꯛꯈ꯭ꯔꯦ꯫ ꯏꯆꯥ ꯇꯔꯦꯠꯃꯛ ꯃꯊꯪ ꯃꯊꯪ ꯏꯁꯤꯡꯗ ꯊꯥꯗꯕ ꯃꯇꯝꯗ ꯅꯤꯡꯕ ꯀꯥꯏꯔꯕ, ꯋꯥꯁꯛꯀꯤ ꯂꯤꯄꯨꯟꯅ ꯆꯦꯠꯅ ꯄꯨꯜꯂꯕ ꯃꯍꯥꯔꯥꯖ ꯁꯥꯟꯇꯅꯨ ꯃꯤꯠꯂꯨꯗ ꯄꯤꯔꯥꯡ ꯏꯍꯧꯅ ꯀꯌꯥꯗ ꯅꯤꯡꯉꯝꯗꯕ ꯃꯤꯠꯌꯦꯡꯒ ꯂꯣꯏꯅꯅ ꯊꯃꯣꯏ ꯁꯣꯛꯅ ꯈꯥꯡꯈꯤꯕ꯫ ꯃꯍꯥꯛꯀꯤ ꯊꯃꯣꯏꯅꯨꯡꯗꯗꯤ ꯑꯩꯍꯥꯛꯁꯤ ꯇꯝꯊꯤꯔꯕꯤ ꯍꯤꯡꯆꯥꯕꯤ ꯑꯃꯒꯨꯝ ꯁꯣꯏꯗꯅ ꯂꯧꯔꯝꯒꯅꯤ꯫ ꯃꯃꯥ ꯑꯃ ꯑꯣꯏꯔꯒ ꯀꯌꯥꯗ ꯊꯃꯣꯏ ꯀꯜꯂꯤꯕ ꯍꯥꯏꯅ꯫ ꯑꯗꯨꯕꯨ ꯅꯤꯡꯊꯧꯔꯦꯜ, ꯉꯁꯤꯗꯤ ꯈꯥꯡꯗꯨꯅ ꯂꯩꯕꯒꯤ ꯊꯧꯅꯥ ꯄꯨꯝꯕ ꯃꯥꯡꯈ꯭ꯔꯦ꯫ ꯁꯥꯡꯂꯕ ꯆꯍꯤ 16 ꯈꯥꯡꯂꯛꯂꯦ꯫ ꯑꯃꯨꯛ ꯈꯥꯡꯗꯨꯅ ꯂꯩꯕ ꯉꯝꯂꯔꯣꯏ꯫ ꯏꯆꯥ ꯑꯇꯣꯟꯕ ꯗꯦꯕꯕ꯭ꯔꯇ ꯄꯨꯗꯨꯅ ꯁꯥꯡꯂꯕ ꯆꯍꯤ 16 ꯂꯣꯠꯂꯨꯔꯦ ꯑꯩꯍꯥꯛꯅ꯫ ꯉꯁꯤꯗꯤ ꯏꯆꯥ ꯅꯨꯄꯥ ꯗꯦꯕꯕ꯭ꯔꯇ ꯅꯈꯨꯠꯇ ꯁꯤꯟꯅꯔꯒꯅꯤ꯫ ꯔꯥꯖ ꯑꯚꯤꯁꯦꯛ ꯇꯧꯍꯟꯗꯨꯅ ꯆꯥꯎꯔꯕ ꯚꯥꯔꯠ ꯚꯨꯃꯤꯒꯤ ꯅꯤꯡꯊꯧꯔꯦꯜ ꯑꯣꯏꯍꯜꯂꯒꯦ꯫ ꯃꯗꯨꯈꯛ ꯑꯣꯏꯊꯣꯛꯂꯣꯏ, ꯏꯃꯥ꯫ ꯅꯍꯥꯛ ꯀꯅꯥꯅꯣ? ꯃꯤꯑꯣꯏ ꯃꯄꯣꯛꯇ ꯁꯥꯏꯑꯣꯟꯕꯤꯔꯨꯕ ꯃꯔꯝꯅ ꯑꯩꯕꯨ ꯀꯥꯎꯕꯤꯔꯕ꯭ꯔꯥ, ꯍꯦ ꯏꯃꯥ? ꯀꯥꯎꯗꯦ꯫ ꯅꯤꯡꯁꯤꯡꯂꯤ꯫ ꯅꯪꯗꯤ ꯃꯍꯥꯔꯤꯁꯤ ꯄꯔꯛꯁꯀꯤ ꯃꯆꯥꯅꯨꯄꯥ ꯃꯨꯅꯤ ꯂꯛꯇꯒꯤ ꯑꯊꯣꯏꯕ ꯗꯥꯏꯄꯥꯌꯅꯤ꯫ ꯅꯪꯒꯤ ꯅꯃꯥꯅ꯫ ꯇꯣꯛꯄꯤꯔꯣ ꯏꯃꯥ, ꯃꯥꯒꯤ ꯃꯔꯝꯗ ꯇꯥꯕ ꯑꯃꯨꯛ ꯄꯥꯝꯖꯗ꯭ꯔꯦ꯫ ꯑꯃꯨꯛ ꯍꯟꯅ ꯄꯟꯕꯤꯔꯒꯅꯨ꯫ ꯃꯤꯆꯛ ꯃꯤꯔꯥꯎꯈꯣꯟ ꯇꯥꯗ꯭ꯔꯕ ꯍꯥꯡꯂꯕ ꯏꯊꯠ ꯑꯃꯗ ꯅꯥꯎꯀꯣꯟꯕꯤꯅꯕ ꯀꯅꯥ ꯌꯥꯎꯗꯅ ꯑꯩꯍꯥꯛ ꯄꯣꯛꯈꯤꯕꯅꯤ꯫ ꯃꯔꯝ ꯑꯗꯨꯗꯒꯤ ꯏꯃꯤꯡꯁꯨ ꯗꯥꯏꯄꯥꯌꯟ ꯍꯥꯏꯅ ꯈꯪꯅꯈꯤ꯫ ꯌꯦꯡꯕꯗ ꯇꯝꯊꯤꯕꯒꯤ ꯃꯁꯛ ꯑꯣꯏꯔꯕ ꯑꯩꯒꯤ ꯁꯛ, ꯑꯇꯤꯌꯥꯗ ꯃꯪꯕ ꯑꯃꯨꯕ ꯅꯣꯡꯒꯨꯝ ꯃꯨꯔꯕ ꯑꯩꯒꯤ ꯀꯨꯆꯨ꯫ ꯅꯪꯒꯤ ꯃꯨꯔꯕ ꯀꯨꯆꯨꯅ ꯅꯣꯡꯃꯗꯤ ꯁꯣꯏꯗꯅ ꯃꯉꯥꯜꯒꯤ ꯃꯁꯛ ꯑꯣꯏꯔꯛꯈꯤꯅꯤ꯫ ꯅꯪꯒꯤ ꯑꯆꯨꯝꯕꯒꯤ ꯍꯧꯔꯛꯐꯝꯅꯤ꯫ ꯅꯪꯅ ꯃꯇꯝ ꯀꯌꯥ ꯆꯪꯅ ꯏꯔꯛꯈꯤꯕ ꯃꯍꯥꯀꯥꯕ꯭ꯌ, ꯃꯥꯂꯦꯝ ꯄꯨꯝꯕꯅ ꯃꯍꯥꯚꯥꯔꯠ ꯍꯥꯏꯅ ꯈꯪꯅꯍꯧꯔꯕꯅꯤ꯫ ꯅꯍꯥꯛꯇꯤ ꯂꯣꯏꯅꯥꯏꯗ꯭ꯔꯕ ꯈꯨꯗꯣꯜ ꯃꯤꯑꯣꯏꯕꯁꯤꯡꯗ ꯄꯤꯔꯝꯒꯗꯧꯔꯤꯕꯅꯤ꯫ ꯆꯍꯤ ꯀꯌꯥ ꯆꯪꯅ ꯏꯖꯔꯛꯄ ꯑꯩ ꯋꯥꯈꯜꯗꯒꯤ ꯐꯥꯎꯔꯛꯈꯤꯕ ꯃꯍꯥꯀꯥꯕ꯭ꯌ, ꯆꯟꯅꯐꯝ ꯈꯪꯗꯅ ꯃꯥꯡꯂꯒꯗ꯭ꯔꯥ ꯈꯜꯂꯨꯔꯕ ꯚꯥꯔꯠ ꯄꯨꯝꯕꯒꯤ ꯍꯧꯔꯛꯐꯝ ꯃꯍꯥꯚꯥꯔꯠ ꯑꯣꯏꯔꯒꯗꯕ꯫ ꯀꯌꯥꯗ ꯅꯨꯡꯉꯥꯏꯔꯕ, ꯏꯃꯥ! ꯐꯔꯦ, ꯑꯗꯨꯗꯤ ꯍꯥꯏꯔꯣ, ꯅꯍꯥꯛꯅ ꯏꯅꯥꯛꯇ ꯂꯥꯛꯄꯒꯤ ꯃꯔꯝ꯫ ꯑꯗꯨꯗꯤ ꯇꯥꯛꯄꯤꯔꯣ, ꯏꯃꯥ꯫ ꯃꯍꯥꯔꯥꯖ ꯁꯥꯟꯇꯅꯨꯅ ꯊꯨꯞꯈ꯭ꯔꯕ ꯃꯇꯨꯡꯗ ꯚꯥꯔꯠ ꯄꯨꯝꯕꯒꯤ ꯅꯤꯡꯊꯧꯔꯦꯟꯗꯤ ꯀꯅꯥꯅ ꯑꯣꯏꯍꯧꯕ ꯇꯥꯕꯒꯦ? ꯀꯅꯥꯅ ꯑꯣꯏꯔꯨꯅꯤ ꯍꯥꯏꯕꯒꯦ? ꯑꯩꯒꯤ ꯏꯆꯥ ꯅꯨꯄꯥ ꯗꯦꯕꯕ꯭ꯔꯇ ꯅꯠꯇꯅ꯫ ꯅꯤꯌꯣꯝꯒꯤ ꯃꯇꯨꯡ ꯏꯟꯅꯗꯤ ꯃꯗꯨ ꯑꯣꯏꯐꯝ ꯊꯣꯛꯄꯅꯤ, ꯏꯃꯥ꯫ ꯑꯗꯨꯕꯨ ꯕ꯭ꯌꯥꯁꯀꯤ ꯀꯜꯄꯅꯥꯗꯗꯤ ꯃꯗꯨ ꯎꯕ ꯐꯪꯖꯗ꯭ꯔꯦ꯫ ꯗꯦꯕꯕ꯭ꯔꯇꯒꯤ ꯀꯣꯛꯊꯛꯇꯒꯤ ꯔꯥꯖ ꯃꯨꯀꯨꯠ ꯂꯩꯃꯥꯏꯗ ꯇꯥꯈꯤ꯫ ꯁꯪꯁꯥꯔꯒꯤ ꯃꯥꯌꯥ ꯄꯨꯝꯕ ꯊꯥꯗꯣꯛꯂꯕ, ꯄꯨꯝꯅꯃꯛ ꯀꯠꯊꯣꯛꯂꯕ ꯃꯤ ꯃꯔꯛꯇꯒꯤ ꯑꯊꯣꯏꯕ ꯚꯤꯁꯃꯗꯦꯕ, ꯃꯥꯂꯦꯝꯗ ꯁꯤꯡꯊꯥꯅꯤꯡꯉꯥꯏꯒꯤ ꯃꯁꯛ ꯑꯣꯏꯔꯕ ꯚꯤꯁꯃ꯫ ꯇꯨꯃꯤꯟ ꯂꯩꯌꯨ ꯃꯨꯅꯤ꯫ ꯑꯩꯒꯤ ꯑꯥꯁꯤꯔꯕꯥꯗꯅ ꯏꯆꯥ ꯅꯨꯄꯥ ꯗꯦꯕꯕ꯭ꯔꯠꯇ ꯃꯥꯏꯊꯤꯕ ꯃꯁꯛ ꯈꯪꯗ꯭ꯔꯕ ꯄꯨꯝꯅꯃꯛꯄꯨ ꯖꯣꯏ ꯇꯧꯕ ꯅꯤꯡꯊꯧꯔꯦꯜ ꯑꯃ ꯁꯣꯏꯗꯅ ꯑꯣꯏꯒꯅꯤ꯫ ꯍꯦ ꯃꯥꯂꯦꯝ ꯄꯨꯝꯕꯕꯨ ꯅꯥꯎꯀꯣꯟꯕꯤꯔꯤꯕꯤ, ꯄꯨꯝꯅꯃꯛ ꯀꯠꯊꯣꯛꯄ ꯉꯝꯕ, ꯃꯥꯏꯊꯤꯕ ꯃꯁꯛ ꯈꯪꯗ꯭ꯔꯕ ꯃꯤꯁꯛ ꯑꯃꯗꯤ ꯑꯣꯏꯒꯅꯤ, ꯅꯤꯡꯊꯧꯗꯤ ꯑꯣꯏꯔꯔꯣꯏ꯫ ꯑꯗꯨꯅ ꯍꯦ ꯏꯃꯥ ꯒꯪꯒꯥ, ꯃꯃꯥ ꯑꯃ ꯑꯣꯏꯅ ꯄꯨꯝꯅꯃꯛ ꯀꯠꯊꯣꯛꯄ ꯉꯝꯕꯒꯤ ꯊꯧꯅꯥ ꯅꯆꯥꯅꯨꯄꯥ ꯗꯦꯕꯕ꯭ꯔꯠꯇꯗ ꯍꯥꯞꯄꯤꯌꯨ꯫ ꯃꯃꯥ ꯑꯃ ꯑꯣꯏꯔꯒ ꯁꯪꯁꯥꯔꯒꯤ ꯅꯨꯡꯉꯥꯏꯕ ꯄꯨꯝꯕ ꯀꯠꯊꯣꯛꯂꯕ ꯗꯦꯕꯕ꯭ꯔꯠꯇꯕꯨ ꯌꯦꯡꯗꯨꯅ ꯂꯩꯕ ꯉꯝꯂꯣꯏ꯫ ꯁꯪꯁꯥꯔꯒꯤ ꯃꯥꯌꯥꯂꯛꯇ ꯈꯣꯡꯗꯥꯕꯤꯔꯨꯕꯅ ꯄꯨꯝꯅꯃꯛ ꯀꯥꯎꯊꯣꯛꯄꯤꯈ꯭ꯔ ꯃꯥꯜꯂꯦ꯫ ꯍꯦ ꯏꯃꯥ, ꯚꯒꯋꯥꯟ ꯁ꯭ꯔꯤ ꯔꯥꯝꯆꯟꯗ꯭ꯔꯅ ꯃꯥꯂꯦꯝꯗ ꯑꯕꯇꯥꯔ ꯇꯧꯕꯤꯈꯤꯕ ꯃꯇꯝꯗꯁꯨ ꯃꯤꯀꯞ ꯃꯤꯔꯥꯎꯈꯣꯟꯅ ꯀꯌꯥꯗ ꯅꯤꯟꯈꯤꯕ ꯃꯥꯂꯦꯝ ꯑꯁꯤ꯫ ꯃꯔꯝ ꯑꯁꯤꯅ ꯍꯦ ꯏꯃꯥ, ꯗꯦꯕꯕ꯭ꯔꯠꯇ ꯄꯣꯛꯄꯤ, ꯅꯪꯁꯨ ꯀꯞꯄ ꯇꯥꯕꯅꯤ꯫ ꯃꯗꯨꯇꯗ ꯑꯩꯒꯤ ꯃꯍꯥꯚꯥꯔꯠ ꯃꯄꯨꯡ ꯐꯥꯒꯗꯧꯔꯤꯕꯅꯤ꯫ ꯒꯨꯔꯨꯗꯦꯕ! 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 ꯀꯅꯥ? ꯀꯅꯥ ꯑꯣꯏꯕꯤꯕ? ꯀꯅꯥꯅꯣ? ꯑꯣ, ꯗꯦꯕꯕ꯭ꯔꯠꯇ ꯅꯠꯇ꯭ꯔꯣ ꯅꯍꯥꯛꯄꯨ? ꯃꯥꯅꯤ ꯃꯨꯅꯤꯗꯦꯕ, ꯑꯩꯍꯥꯛ ꯗꯦꯕꯕ꯭ꯔꯠꯇꯅꯤ꯫ ꯌꯥꯏꯐꯕ ꯑꯣꯏꯌꯨ꯫ ꯅꯠꯇꯦ, ꯅꯠꯇꯦ, ꯀꯠꯊꯣꯛꯄ ꯉꯝꯃꯨ꯫ ꯃꯨꯅꯤꯗꯦꯕ꯫ ꯄꯨꯝꯅꯃꯛ ꯀꯠꯊꯣꯛꯄ ꯉꯝꯃꯨ꯫ ꯅꯠꯇ꯭ꯔꯕꯗꯤ ꯑꯩꯒꯤ ꯀꯜꯄꯅꯥ ꯀꯥꯏꯈꯤꯕ ꯁꯣꯏꯔꯔꯣꯏ꯫ ꯃꯨꯅꯤꯗꯦꯕ꯫ ꯑꯩ ꯀꯜꯄꯅꯥ ꯀꯥꯏꯍꯟꯕ ꯉꯝꯃꯣꯏ꯫ ꯃꯥꯅꯤ, ꯃꯥꯅꯤ, ꯅꯪꯇꯅ, ꯅꯪꯇꯅ ꯉꯝꯒꯅꯤ, ꯅꯪꯅ ꯁꯣꯏꯗꯅ ꯉꯝꯒꯅꯤ꯫ ꯃꯨꯅꯤꯗꯦꯕ꯫ ꯅꯪꯒꯤ ꯂꯥꯏꯕꯛꯀꯤ ꯃꯩꯅ ꯇꯥꯛꯂꯤ, ꯅꯪꯇꯅ ꯉꯝꯒꯅꯤ ꯄꯨꯝꯅꯃꯛ ꯀꯠꯊꯣꯛꯄ꯫ ꯃꯤꯑꯣꯏꯕ ꯁꯃꯥꯖꯒꯤꯗꯃꯛꯇ ꯃꯁꯥꯒꯤ ꯑꯣꯏꯖꯕ ꯄꯨꯝꯕ ꯀꯠꯊꯣꯛꯄ꯫ ꯃꯤꯀꯨꯞ ꯈꯨꯗꯤꯡ, ꯈꯣꯡꯊꯥꯡ ꯈꯨꯗꯤꯡ ꯁꯤꯡꯊꯥꯅꯤꯡꯉꯥꯏ ꯑꯣꯏꯕ, ꯅꯤꯡꯁꯤꯡꯅꯤꯡꯉꯥꯏ ꯑꯣꯏꯕ ꯃꯤꯁꯛ ꯑꯩꯒꯤ ꯑꯄꯥꯝꯕꯅꯤ꯫ ꯃꯨꯅꯤꯗꯦꯕ꯫ ꯃꯗꯨꯃꯛꯅꯤ ꯃꯤꯁꯛ ꯑꯗꯨꯅꯤ ꯅꯍꯥꯛ꯫ ꯄꯨꯝꯅꯃꯛ ꯀꯠꯊꯣꯛꯄ ꯉꯝꯕ ꯑꯣꯏꯌꯨ꯫ ꯑꯩꯍꯥꯛ ꯆꯠꯂꯦ꯫ ꯑꯣ, ꯃꯨꯅꯤꯗꯦꯕ꯫ ꯀꯔꯤ? ꯀꯠꯊꯣꯛꯄ? ꯀꯅꯥꯅꯣ ꯃꯍꯥꯛ ꯑꯁꯤ? ꯃꯍꯥꯛ ꯑꯁꯤ ꯀꯅꯥꯅꯣ? ꯎꯃꯪꯒꯤ ꯆꯝꯂꯕ ꯄꯨꯟꯁꯤ ꯂꯦꯟꯖꯔꯤꯕ ꯗꯦꯕꯕ꯭ꯔꯠꯇꯕꯨ ꯋꯥꯈꯜꯒꯤ ꯏꯄꯥꯛꯇ ꯂꯪꯊꯕꯤꯔꯝꯂꯤꯕ ꯃꯍꯥꯛ ꯑꯁꯤ ꯀꯅꯥꯅꯣ? ꯃꯥꯅꯤ, ꯅꯪꯇꯅ ꯁꯣꯏꯗꯅ ꯉꯝꯒꯅꯤ꯫ ꯑꯣ꯫ ꯑꯩꯒꯤ ꯕꯣꯔꯗꯒꯤ ꯃꯥꯂꯦꯝ ꯄꯨꯝꯕꯒꯤ ꯃꯄꯨ ꯁꯣꯏꯗꯅ ꯑꯣꯏꯒꯅꯤ꯫ ꯒꯨꯔꯨꯗꯦꯕ, ꯍꯦ ꯒꯨꯔꯨꯗꯦꯕ, ꯏꯁꯥꯒꯤ ꯑꯣꯏꯖꯕ ꯄꯨꯝꯕ ꯀꯠꯊꯣꯛꯄ ꯉꯝꯕ, ꯑꯆꯨꯝꯕꯒꯤꯗꯃꯛ ꯄꯨꯟꯁꯤ ꯆꯨꯞꯄ ꯂꯦꯡꯗꯅ ꯂꯦꯞꯄ ꯉꯝꯖꯕ, ꯄꯨꯟꯁꯤꯅ ꯂꯩꯔꯤ ꯃꯈꯩ ꯂꯥꯏ ꯅꯤꯡꯗꯨꯅ ꯂꯦꯟꯖꯕ ꯉꯝꯕ ꯄꯤꯅꯕꯤꯌꯨ ꯒꯨꯔꯨꯗꯦꯕ꯫ ꯑꯉꯛꯄꯅꯤ ꯅꯪꯒꯤ ꯋꯥꯈꯜ꯫ ꯐꯥꯎꯔꯕ ꯗꯗꯤꯆꯤ ꯃꯨꯅꯤꯒꯤ ꯀꯠꯊꯣꯛꯄ ꯉꯝꯕꯒꯤ ꯊꯧꯅꯥ ꯄꯥꯡꯒꯜꯒ ꯆꯞ ꯃꯥꯟꯅꯩ꯫ ꯑꯗꯨꯕꯨ ꯈꯛ ꯌꯥꯔꯣꯏ ꯗꯦꯕꯕ꯭ꯔꯇ꯫ ꯅꯪꯗꯤ ꯈꯦꯇ꯭ꯔꯤ ꯃꯆꯥꯅꯤ꯫ ꯅꯪꯒꯤꯗꯃꯛ ꯔꯥꯖ ꯁꯤꯡꯍꯥꯁꯅ ꯈꯧꯔꯥꯡꯅ ꯉꯥꯏꯗꯨꯅ ꯂꯩꯔꯤ ꯗꯦꯕꯕ꯭ꯔꯇ꯫ ꯒꯨꯔꯨꯗꯦꯕ, ꯎꯃꯪꯗ ꯆꯝꯅ ꯄꯨꯟꯁꯤ ꯂꯦꯟꯖꯔꯤꯕ ꯑꯩꯕꯨ ꯔꯥꯖ ꯁꯤꯡꯍꯥꯁꯅ ꯈꯧꯔꯥꯡꯅ ꯉꯥꯏꯗꯨꯅ ꯂꯩꯔꯤꯕ ꯃꯁꯤꯅ ꯀꯔꯝꯕ ꯆꯥꯡꯌꯦꯡꯅꯣ ꯒꯨꯔꯨꯗꯦꯕ? ꯑꯆꯨꯝꯕꯅꯤ ꯗꯦꯕꯕ꯭ꯔꯇ꯫ ꯒꯨꯔꯨꯗꯦꯕ꯫ ꯃꯇꯝꯅ ꯅꯣꯡꯃꯗꯤ ꯁꯣꯏꯗꯅ ꯇꯥꯛꯂꯛꯈꯤꯒꯅꯤ꯫ ꯆꯠꯂꯣ ꯉꯁꯤꯗꯒꯤ ꯏꯄꯥꯒꯤ ꯏꯕꯨꯡꯉꯣ꯫ ꯅꯍꯥꯟ ꯃꯈꯩꯗꯤ ꯅꯪꯁꯦ ꯑꯩꯒꯤ ꯑꯣꯏꯔꯝꯕꯅꯤ꯫ ꯑꯩꯅ ꯈꯪꯖꯕ ꯑꯁꯇ꯭ꯔ ꯕꯤꯗ꯭ꯌꯥ ꯄꯨꯝꯕ ꯅꯉꯣꯟꯗ ꯑꯈꯥꯛꯄ ꯂꯩꯇꯅ ꯇꯝꯕꯤ꯫ ꯍꯧꯖꯤꯛꯇꯤ ꯖꯒꯠ ꯄꯨꯝꯕꯕꯨ ꯌꯣꯛꯄꯤꯔꯤꯕꯤ ꯏꯃꯥ ꯗꯦꯕꯤ ꯃꯅꯥꯛꯇ ꯆꯠ꯫ ꯒꯨꯔꯨꯗꯦꯕ꯫ ꯆꯠꯂꯝꯗꯥꯏ ꯑꯁꯤꯗ ꯑꯩꯒꯤ ꯑꯔꯣꯏꯕ ꯑꯥꯁꯤꯔꯕꯥꯗꯁꯤꯃꯗꯤ ꯇꯥꯈꯣ꯫ ꯀꯔꯤꯒꯨꯝꯕ ꯂꯥꯏꯕꯛ ꯊꯤꯕ ꯊꯧꯗꯣꯛꯇꯒꯤ ꯒꯨꯔꯨ ꯁꯤꯁ꯭ꯌ ꯈꯨꯠ ꯊꯣꯛꯅꯕ ꯇꯥꯔꯛꯄ, ꯒꯨꯔꯨꯗꯦꯕ! ꯅꯪꯅ ꯃꯥꯏ ꯄꯥꯛꯄ ꯑꯣꯏꯖꯧꯀꯣ꯫ ꯑꯣ, ꯒꯨꯔꯨꯗꯦꯕ꯫ ꯄꯨꯟꯁꯤꯗ ꯀꯅꯥꯅꯁꯨ ꯃꯥꯏꯊꯤꯕ ꯄꯤꯕ ꯉꯝꯗ꯭ꯔꯕ ꯄꯔꯁꯨꯔꯥꯝ ꯑꯩꯁꯦ ꯅꯪꯒꯤ ꯅꯈꯨꯠꯇ ꯃꯥꯏꯊꯤꯕ ꯑꯣꯏꯒꯦꯀꯣ, ꯗꯦꯕꯕ꯭ꯔꯇ꯫ ꯒꯨꯔꯨꯗꯦꯕ꯫ ꯀꯔꯤ ꯃꯅꯝꯅꯣ ꯁꯤꯗꯤ? ꯅꯪꯒꯤ ꯉꯥꯍꯤꯡ ꯃꯅꯝ ꯑꯗꯨ ꯅꯠꯇꯦꯅꯦ, ꯏꯄꯥꯒꯤ ꯏꯕꯦꯝꯃ꯫ ꯇꯣꯞ ꯇꯣꯞꯄ ꯃꯅꯝꯅꯤ꯫ ꯀꯔꯤ ꯃꯅꯝꯅꯣ, ꯍꯥ? ꯕꯕꯥ, ꯊꯝꯕꯥꯜ 108ꯒꯤ ꯃꯅꯝꯅꯤ꯫ ꯃꯨꯅꯤꯒꯤ ꯕꯣꯔꯗꯒꯤ ꯂꯣꯏꯅꯥꯏꯗ꯭ꯔꯕ ꯖꯕꯣꯟꯒꯤ ꯏꯊꯛ ꯏꯄꯣꯝꯅ ꯑꯩꯁꯦ ꯂꯦꯡꯗꯅ ꯂꯩꯔꯒꯅꯤ꯫ ꯃꯁꯤꯗꯁꯨ ꯅꯠꯇꯅ ꯁ꯭ꯔꯤ ꯅꯥꯔꯥꯌꯟꯒꯤ ꯁꯅꯥ ꯍꯛꯆꯥꯡꯒꯤ ꯒꯟꯙ, ꯊꯝꯕꯥꯜ 108 ꯂꯩꯅꯝ ꯄꯗꯃꯒꯟꯙꯒꯤ ꯍꯛꯆꯥꯡꯗ ꯄꯨꯟꯁꯤꯒꯤ ꯑꯣꯏꯅ ꯂꯩꯔꯒꯅꯤ꯫ ꯀꯔꯤ? ꯕꯕꯥ, ꯑꯩꯁꯦ ꯑꯆꯨꯝꯕꯕꯨ ꯖꯣꯏ ꯇꯧꯕ ꯉꯝꯕ ꯑꯊꯧꯕ ꯄꯣꯛꯄꯤ ꯃꯃꯥ ꯑꯃ ꯑꯣꯏꯒꯗꯧꯔꯤꯕꯅꯤ꯫ ꯋꯥ ꯌꯥꯝꯅ ꯉꯥꯡꯒꯅꯨ꯫ ꯆꯠꯂꯣ, ꯌꯥꯝꯅ ꯊꯨꯅ ꯒꯪꯒꯥꯗ ꯁ꯭ꯅꯥꯟ ꯇꯧꯔꯒ ꯂꯥꯛꯑꯣ꯫ 100ꯔꯛ ꯂꯨꯖꯔꯕꯁꯨ ꯃꯅꯝ ꯑꯁꯤꯗꯤ ꯁꯨꯡꯀꯣꯛ ꯀꯣꯛꯂꯔꯣꯏ꯫ ꯑꯩꯁꯦ ꯕꯕꯥ, ꯅꯪꯅ ꯈꯪꯗꯕꯒꯤ ꯋꯥꯅꯤ꯫ ꯂꯥꯏꯕꯛ ꯐꯕꯤ ꯍꯥꯏꯕꯤꯗꯣ ꯁꯣꯏꯗꯅ ꯑꯣꯏꯔꯒꯗꯕꯅꯤ꯫ ꯇꯥꯔꯦꯗꯅ ꯕꯕꯥ, ꯊꯝꯕꯥꯜ ꯃꯅꯝ ꯅꯝꯕꯤ, ꯅꯤꯡꯊꯤꯖꯔꯕꯤ ꯄꯗꯃꯒꯟꯙ꯫ ꯉꯥꯏꯈꯣ, ꯉꯥꯏꯈꯣ꯫ ꯀꯅꯥꯅꯣ? ꯅꯤꯡꯊꯤꯔꯕꯤ ꯊꯋꯥꯏꯒꯤ ꯃꯕꯦꯝꯃ, ꯑꯩꯒꯤ ꯋꯥ ꯑꯃꯠꯇꯗꯤ ꯇꯥꯕꯤꯈꯣ꯫ ꯅꯍꯥꯛ ꯀꯅꯥꯅꯣ? ꯑꯆꯝꯕꯗꯤ ꯃꯥꯟꯗꯦ꯫ ꯅꯤꯡꯊꯤꯔꯕꯤ, ꯑꯩꯁꯦ ꯍꯣꯁꯇꯤꯅꯥꯒꯤ ꯅꯤꯡꯊꯧ ꯁꯥꯟꯇꯅꯨ ꯍꯥꯏꯕꯗꯨ꯫ ꯍꯣꯁꯇꯤꯅꯥ꯫ ꯑꯩꯒꯤ ꯅꯨꯄꯤ ꯖꯥꯟꯙꯕꯤꯕꯨ ꯊꯤꯖꯔꯛꯄꯗ ꯅꯍꯥꯛꯄꯨ ꯖꯥꯟꯙꯕꯤ ꯑꯣꯏꯔꯕꯣꯏ ꯅꯤꯡꯗꯨꯅ ꯈꯨꯖꯦꯡ ꯄꯥꯏꯗꯨꯅ ꯆꯤꯡꯈꯠꯂꯨꯕꯅꯤ꯫ ꯑꯩꯕꯨ ꯅꯪꯒꯤ ꯔꯥꯅꯤ ꯖꯥꯟꯙꯕꯤ ꯑꯣꯏꯔꯕꯣꯏ ꯅꯤꯡꯂꯨꯕ꯫ ꯁꯥꯡꯂꯕ ꯆꯍꯤ 16ꯀꯤ ꯃꯇꯨꯡꯗ ꯒꯪꯒꯥ ꯑꯁꯤꯒꯤ ꯇꯣꯔꯕꯥꯟꯗ ꯃꯥ ꯑꯩ ꯎꯅꯁꯤ ꯍꯥꯏꯅꯈꯤ꯫ ꯍꯥꯏꯅꯈꯤꯕ ꯃꯇꯨꯡ ꯏꯟꯅ ꯃꯍꯥꯛꯀ ꯎꯅꯕ ꯂꯥꯛꯄꯗ ꯅꯍꯥꯛꯀ ꯎꯅꯔꯔꯦ꯫ ꯅꯤꯡꯊꯧ ꯄꯨꯝꯕꯒꯤ ꯅꯤꯡꯊꯧꯔꯦꯟ ꯈꯨꯔꯨꯝꯖꯔꯤ ꯇꯣꯜꯂꯕꯤꯅ꯫ ꯅꯤꯡꯊꯧꯔꯦꯟꯒꯤ ꯔꯥꯅꯤ ꯖꯥꯟꯙꯕꯤ꯫ ꯃꯥꯅꯤ, ꯑꯩꯒꯤ ꯔꯥꯅꯤ ꯃꯍꯥꯔꯥꯅꯤ ꯖꯥꯟꯙꯕꯤ꯫ ꯃꯥꯒꯤ ꯅꯤꯡꯊꯤꯖꯔꯕ ꯁꯛꯇꯝꯅ ꯁꯨꯝꯍꯠꯈꯤꯗꯨꯅ ꯃꯥ ꯑꯩ ꯂꯨꯍꯣꯡꯗ꯭ꯔꯤꯉꯩꯒꯤ ꯃꯃꯥꯡꯗ ꯃꯥꯅ ꯇꯧꯕ ꯊꯕꯛꯇ ꯑꯌꯦꯠꯄ ꯑꯃꯠꯇ ꯄꯤꯔꯣꯏ ꯍꯥꯏꯅ ꯃꯍꯥꯛꯅ ꯑꯩꯕꯨ ꯋꯥꯁꯛꯍꯟꯈꯤ꯫ ꯑꯩꯁꯨ ꯑꯩꯒꯤ ꯋꯥꯁꯛ ꯉꯥꯛꯈꯤ꯫ ꯑꯗꯨꯕꯨ ꯇꯝꯊꯤꯔꯕꯤ ꯅꯨꯄꯤ ꯑꯗꯨꯒꯤ ꯃꯥꯃꯛꯅ ꯄꯣꯛꯆꯕ ꯑꯩꯒꯤ ꯏꯆꯥꯅꯨꯄꯥ ꯇꯔꯦꯠ ꯃꯊꯪ ꯃꯊꯪ ꯍꯦꯛ ꯄꯣꯛꯄꯒ ꯒꯪꯒꯥꯗ ꯀꯠꯊꯣꯛꯈꯤ꯫ ꯅꯤꯄꯥꯜꯁꯨꯕ ꯏꯆꯥ ꯑꯗꯨ ꯄꯣꯛꯂꯛꯄ ꯃꯇꯝꯗꯗꯤ ꯑꯩꯁꯨ ꯈꯥꯡꯕ ꯉꯝꯗ꯭ꯔꯗꯨꯅ ꯏꯆꯥ ꯑꯃꯠꯇꯗꯤ ꯀꯟꯕꯤꯅꯕ ꯍꯟꯅ ꯍꯟꯅ ꯍꯥꯏꯖꯈꯤ꯫ ꯑꯗꯨꯕꯨ ꯅꯨꯡꯗꯒꯤ ꯍꯦꯟꯅ ꯀꯜꯂꯕꯤ ꯃꯥꯒꯤ ꯊꯃꯣꯏꯅ ꯇꯥꯕꯤꯕ ꯀꯧꯕ ꯂꯩꯈꯤꯗꯦ꯫ ꯑꯉꯛꯄ ꯃꯥꯒꯤ ꯋꯥꯈꯜ꯫ ꯋꯥꯁꯛ ꯉꯥꯛꯇꯕꯒꯤꯗꯃꯛꯇ ꯑꯩꯕꯨ ꯊꯥꯗꯣꯛꯂꯝꯗꯨꯅ ꯏꯆꯥꯅꯨꯄꯥ ꯑꯇꯣꯝꯕꯗꯨ ꯄꯨꯔꯒ ꯃꯐꯝ ꯈꯪꯗꯅ ꯆꯠꯈꯤꯕꯅꯤ꯫ ꯀꯔꯤ ꯍꯥꯏꯕ? ꯃꯥꯅ ꯆꯠꯂꯝꯗꯥꯏꯗ ꯍꯥꯏꯔꯝꯃꯤ, ꯆꯍꯤ 16ꯀꯤ ꯃꯇꯨꯡꯗ ꯃꯥ ꯑꯩ ꯒꯪꯒꯥ ꯑꯁꯤꯒꯤ ꯇꯣꯔꯕꯥꯟꯗ ꯑꯃꯨꯛ ꯍꯟꯅ ꯎꯅꯁꯤ ꯍꯥꯏ꯫ ꯁꯥꯡꯂꯕ ꯃꯇꯝ ꯑꯁꯦ ꯅꯣꯡꯒꯧꯕꯤꯅ ꯂꯥꯏꯖ ꯉꯥꯏꯕꯒꯨꯝ ꯑꯩꯍꯥꯛꯅ ꯃꯥꯕꯨ ꯈꯧꯔꯥꯡꯅ ꯉꯥꯏꯖꯔꯛꯄꯅꯤ꯫ ꯅꯤꯡꯊꯧꯔꯦꯟ, ꯅꯍꯥꯛꯀꯤ ꯃꯍꯥꯔꯥꯅꯤꯅ ꯃꯆꯥꯁꯤꯡ ꯃꯊꯪ ꯃꯊꯪ ꯑꯃꯠꯇꯁꯨ ꯅꯠꯇꯅ ꯃꯆꯥ ꯇꯔꯦꯠ꯫ ꯀꯔꯤꯅꯣ, ꯀꯔꯤꯅꯣ ꯑꯩꯅ ꯉꯁꯤ ꯇꯥꯔꯤꯕꯁꯤꯕꯨ? ꯑꯩꯕꯨ ꯃꯪꯂꯥ? ꯉꯁꯤꯗꯤ ꯃꯪꯒꯤ ꯃꯪ ꯉꯥꯛꯇ꯫ ꯃꯨꯅꯤꯒꯤ ꯕꯣꯔꯅ ꯉꯥꯍꯤꯡꯒꯤ ꯃꯍꯨꯠꯇ ꯊꯝꯕꯥꯜ ꯃꯅꯝ꯫ ꯃꯆꯥ ꯇꯔꯦꯠ ꯄꯣꯛꯄꯤ ꯃꯃꯥꯅ ꯃꯊꯪ ꯃꯊꯪ ꯃꯆꯥꯕꯨ ꯒꯪꯒꯥꯗ ꯀꯠꯊꯣꯛꯄ ꯃꯪꯅꯤ꯫ ꯃꯪ, ꯀꯔꯝꯕ ꯃꯪ? ꯑꯉꯛꯄ ꯃꯪ꯫ ꯃꯥꯅꯦ, ꯃꯪꯒꯨꯝꯕꯅꯤ ꯑꯩꯉꯣꯟꯗ ꯊꯣꯛꯂꯤꯕꯁꯦ꯫ ꯑꯗꯨꯕꯨ ꯁꯛꯍꯦꯟꯕꯤ, ꯅꯍꯥꯛ ꯀꯅꯥꯅꯣ? ꯅꯃꯤꯡꯅ ꯀꯔꯤ ꯀꯧꯕꯒꯦ? ꯃꯍꯥꯔꯥꯖ, ꯑꯩꯒꯤ ꯃꯤꯡ ꯍꯧꯖꯤꯛꯇꯤ ꯊꯝꯕꯥꯜ ꯃꯅꯝ ꯆꯦꯜꯂꯤ ꯍꯥꯏꯗꯨꯅ ꯄꯗꯃꯒꯟꯙ ꯍꯥꯏꯅ ꯃꯌꯥꯝꯅ ꯊꯣꯟꯕꯤꯔꯦ꯫ ꯑꯍꯥꯟꯕ ꯑꯩꯒꯤ ꯃꯤꯡꯗꯤ ꯉꯥꯍꯤꯡ ꯅꯝꯃꯤ ꯍꯥꯏꯗꯨꯅ ꯃꯤꯅꯒꯟꯙ ꯀꯧꯔꯝꯃꯤ꯫ ꯌꯥꯝꯅ ꯇꯣꯟꯕ ꯁꯥꯒꯩꯗ ꯄꯣꯛꯄꯤꯅꯤ꯫ ꯉꯥ ꯐꯥꯕꯅ ꯄꯨꯟꯁꯤꯒꯤ ꯁꯤꯟꯊꯥ ꯑꯣꯏꯖꯕ ꯑꯃꯒꯤ ꯃꯆꯥꯅꯨꯄꯤꯅꯤ꯫ ꯊꯝꯕꯥꯜꯒꯤ ꯃꯅꯝ ꯆꯦꯜꯂꯕꯤ ꯍꯦ ꯅꯤꯡꯊꯤꯔꯕꯤ ꯁꯛꯍꯦꯟꯕꯤ, ꯑꯇꯣꯟꯕ ꯁꯥꯒꯩꯗ ꯄꯣꯛꯆꯔꯕꯁꯨ ꯑꯆꯝꯕ ꯅꯨꯄꯤꯗꯤ ꯈꯛ ꯑꯣꯏ꯫ ꯈꯪꯗꯕꯅ ꯖꯥꯍꯟꯗꯕꯤ ꯑꯣꯏꯔꯕꯣꯏ ꯅꯤꯡꯗꯨꯅ ꯅꯪꯒꯤ ꯈꯨꯖꯦꯡ ꯄꯥꯏꯗꯨꯅ ꯆꯤꯡꯈꯠꯂꯤ꯫ ꯑꯗꯨꯕꯨ ꯅꯤꯡꯊꯤꯔꯕꯤ, ꯑꯩꯗꯤ ꯑꯍꯜ ꯑꯣꯏꯁꯤꯜꯂꯛꯂꯕ ꯑꯃꯅꯤ꯫ ꯑꯩꯅ ꯅꯪꯕꯨ ꯀꯔꯝꯅ? ꯍꯦ ꯅꯤꯡꯊꯧꯔꯦꯜ, ꯇꯣꯜꯂꯕꯤꯒꯤ ꯏꯐꯝꯗꯗꯤ ꯏꯕꯨꯡꯉꯣ ꯅꯪꯅ ꯁꯔꯒꯒꯤ ꯗꯦꯕꯇꯥꯗꯒꯤꯁꯨ ꯍꯦꯟꯅ ꯃꯇꯤꯛ ꯃꯒꯨꯟ ꯂꯩꯔꯕ ꯅꯤꯄꯥ ꯑꯃ ꯑꯣꯏꯅ ꯎꯖꯩ꯫ ꯍꯦ ꯅꯨꯄꯤ ꯂꯛꯇꯒꯤ ꯑꯊꯣꯏꯕꯤ, ꯊꯝꯕꯥꯜ ꯂꯩꯅꯝ ꯆꯦꯜꯂꯕꯤ, ꯑꯩꯒꯤ ꯋꯥꯁꯛ ꯑꯁꯤ ꯇꯥꯔꯣ꯫ ꯀꯔꯤꯒꯨꯝꯕ ꯑꯩꯒꯤ ꯖꯥꯟꯙꯕꯤ ꯑꯃꯨꯛ ꯍꯟꯅ ꯐꯪꯕ ꯊꯣꯛꯂꯕꯁꯨ, ꯑꯇꯤꯌꯥꯗ ꯅꯨꯃꯤꯠ ꯊꯥ ꯑꯅꯤ ꯄꯨꯟꯅ ꯊꯣꯛꯄꯒꯨꯝ, ꯅꯪꯕꯨ ꯑꯅꯤꯁꯨꯕ ꯔꯥꯅꯤ ꯍꯥꯞꯀꯅꯤ꯫ ꯃꯁꯦ ꯂꯦꯡꯗ꯭ꯔꯕ ꯑꯩꯒꯤ ꯋꯥꯁꯛ꯫ ꯀꯌꯥꯗ ꯅꯨꯡꯉꯥꯏꯖꯔꯕ! ꯃꯇꯤꯛ ꯃꯒꯨꯟ ꯀꯌꯥꯅ ꯂꯩꯇꯦꯡꯂꯕ ꯍꯣꯁꯇꯤꯅꯥꯒꯤ ꯅꯤꯡꯊꯧꯔꯦꯟꯕꯨ ꯇꯣꯜꯂꯕꯤ ꯑꯩꯅ ꯏꯄꯨꯔꯣꯏꯕ ꯑꯣꯏꯅ ꯐꯪꯖꯔꯕ ꯅꯨꯡꯉꯥꯏꯔꯕ ꯄꯥꯎ ꯑꯁꯦ ꯑꯩꯒꯤ ꯏꯄꯥ ꯏꯃꯥꯗ ꯇꯥꯍꯟꯖꯔꯨꯈꯤꯒꯦ꯫ ꯑꯉꯛꯄꯅꯤ ꯍꯦ ꯅꯣꯡꯗꯝꯕ꯫ ꯑꯩꯒꯤ ꯔꯥꯅꯤ ꯖꯥꯟꯙꯕꯤꯒꯤ ꯈꯣꯡꯒꯨꯜ ꯂꯤꯔꯛꯄꯗ ꯅꯨꯄꯤ ꯑꯃ ꯑꯣꯏꯕꯒꯤ ꯒꯨꯟ ꯄꯨꯝꯅꯃꯛꯅ ꯇꯤꯜꯂꯕꯤ ꯅꯤꯡꯊꯤꯔꯕꯤ ꯄꯗꯃꯒꯟꯙꯕꯨ ꯊꯦꯡꯅꯔꯦ꯫ ꯗꯨꯝ ꯅꯤꯉꯣꯜ ꯄꯗꯃꯒꯟꯙꯕꯨ ꯚꯥꯔꯠ ꯕꯔꯁꯒꯤ ꯔꯥꯅꯤ ꯐꯝꯊꯣꯜ ꯄꯤꯅꯕꯤꯔꯦ ꯃꯍꯥꯔꯥꯖ꯫ ꯑꯗꯨꯒ ꯖꯥꯟꯙꯕꯤꯕꯨꯅ ꯄꯨꯟꯁꯤꯒꯤ ꯑꯣꯏꯅ ꯑꯔꯣꯏꯕ ꯕꯤꯗꯥꯏ ꯄꯤꯅꯕꯤꯔꯦ꯫ ꯔꯥꯅꯤ, ꯅꯍꯥꯛ ꯂꯥꯛꯂꯕ꯭ꯔꯥ? ꯂꯥꯛꯂꯦꯗꯅ ꯔꯥꯅꯤ꯫ ꯍꯦ ꯅꯤꯡꯊꯧꯔꯦꯜ, ꯉꯁꯤꯗꯤ ꯑꯔꯣꯟꯕ ꯄꯨꯝꯅꯃꯛ ꯃꯔꯤꯛ ꯆꯨꯝꯅ ꯇꯥꯛꯂꯝꯂꯒꯦ ꯂꯥꯛꯆꯔꯤꯕꯅꯤ꯫ ꯑꯩꯁꯤ ꯑꯇꯩ ꯀꯅꯥ ꯅꯠꯇꯦ ꯅꯤꯡꯊꯧꯔꯦꯜ꯫ ꯖꯒꯠ ꯄꯨꯝꯕꯒꯤ ꯃꯕꯨꯡꯉꯣ ꯁꯤꯕ ꯃꯍꯥꯗꯦꯕꯒꯤ ꯖꯇꯥꯒꯤ ꯂꯩꯇꯦꯡ ꯑꯣꯏꯔꯤꯕꯤ ꯒꯪꯒꯥꯅꯤ꯫ ꯒꯪꯒꯥ! ꯃꯪꯂꯥ? ꯉꯁꯤꯒꯤ ꯊꯧꯗꯣꯛ ꯄꯨꯝꯅꯃꯛ ꯃꯪ ꯑꯣꯏꯕ ꯇꯥꯏ꯫ ꯃꯪꯅꯤ꯫ ꯃꯪ ꯅꯠꯇꯦ ꯅꯤꯡꯊꯧꯔꯦꯜ꯫ ꯑꯩꯍꯥꯛ ꯑꯁꯤ ꯃꯄꯨꯒꯤ ꯁꯤꯟꯊꯥ ꯃꯇꯨꯡ ꯏꯟꯅ ꯃꯥꯂꯦꯝꯁꯤꯗ ꯂꯥꯛꯈꯤꯕꯅꯤ꯫ ꯃꯍꯥꯃꯨꯅꯤ ꯂꯣꯃꯁꯀꯤ ꯁꯥꯞꯇꯒꯤ ꯃꯥꯏꯀꯩ ꯅꯤꯄꯥꯜ ꯉꯥꯛꯂꯤꯕ ꯂꯥꯏꯁꯤꯡ ꯃꯔꯇ꯭ꯌꯂꯣꯛꯁꯤꯗ ꯂꯥꯛꯈꯤ꯫ ꯃꯇꯝꯗꯨꯗ ꯑꯩꯅ ꯖꯥꯟꯙꯕꯤꯒꯤ ꯁꯥꯌꯣꯟ ꯂꯧꯗꯨꯅ ꯅꯪꯒꯤ ꯔꯥꯅꯤ ꯑꯣꯏꯔꯒ ꯃꯈꯣꯏ ꯅꯤꯄꯥꯜꯃꯛ ꯃꯊꯪ ꯃꯊꯪ ꯏꯆꯥ ꯑꯣꯏꯅ ꯐꯪꯖꯈꯤ꯫ ꯃꯈꯣꯏ ꯇꯔꯦꯠ ꯑꯃꯗꯤ ꯃꯔꯥꯏꯕꯛ ꯐꯗꯨꯅ ꯃꯨꯅꯤꯒꯤ ꯁꯥꯞ ꯀꯣꯛꯄꯤꯗꯨꯅ ꯂꯥꯏꯔꯩꯄꯥꯛꯇ ꯍꯟꯈ꯭ꯔꯦ꯫ ꯅꯤꯄꯥꯜ ꯁꯨꯕ ꯅꯪꯒꯤ ꯅꯆꯥꯅꯨꯄꯥ ꯗꯦꯕꯕ꯭ꯔꯇ ꯉꯁꯤ ꯐꯥꯎꯕ ꯍꯤꯡꯂꯤ꯫ ꯑꯩꯒꯤ ꯏꯆꯥ ꯍꯤꯡꯂꯤꯕ? ꯑꯩꯒꯤ ꯏꯆꯥ ꯑꯇꯣꯟꯕ ꯁꯥꯒꯩꯒꯤ ꯃꯩꯔꯥ ꯑꯣꯏꯒꯗꯧꯔꯤꯕ ꯃꯍꯥꯛ ꯍꯤꯡꯂꯤ ꯍꯥꯏ? ꯖꯥꯟꯙꯕꯤ, ꯖꯥꯟꯙꯕꯤ, ꯀꯗꯥꯏ? ꯑꯩꯒꯤ ꯏꯆꯥꯗꯤ ꯀꯗꯥꯏ? ꯃꯍꯥꯔꯥꯖ, ꯅꯃꯥꯡꯗ ꯂꯦꯞꯂꯤꯕꯁꯤ ꯑꯇꯩ ꯀꯅꯥ ꯅꯠꯇꯦ, ꯅꯆꯥꯅꯨꯄꯥ ꯗꯦꯕꯕ꯭ꯔꯇꯅꯤ꯫ ꯗꯦꯕꯕ꯭ꯔꯇ꯫ ꯈꯨꯔꯨꯝꯖꯔꯤ ꯄꯥꯕꯨꯡ ꯃꯍꯥꯔꯥꯖ꯫ ꯏꯄꯥꯒꯤ ꯊꯋꯥꯏꯗꯒꯤ ꯍꯦꯟꯅ ꯅꯨꯡꯁꯤꯔꯕ, ꯂꯥꯎ, ꯏꯄꯥ ꯀꯣꯟꯒꯦ ꯂꯥꯎ꯫ ꯂꯥꯎ, ꯏꯄꯥꯒ ꯂꯣꯏꯅꯗꯨꯅ ꯆꯠꯂꯁꯤ꯫ ꯀꯣꯅꯨꯡ ꯍꯦꯛ ꯌꯧꯕꯒ ꯅꯪꯒꯤ ꯔꯥꯖ ꯑꯚꯤꯁꯦꯛ ꯇꯧꯒꯅꯤ꯫ ꯂꯥꯏꯕꯛ ꯐꯕꯅ ꯃꯇꯝ ꯀꯌꯥꯒꯤ ꯇꯨꯡꯗ ꯏꯆꯥ ꯐꯪꯖꯔꯦ꯫ ꯁꯦꯅꯥꯄꯇꯤ꯫ ꯃꯍꯥꯔꯥꯖ꯫ ꯊꯥ ꯑꯃ ꯆꯨꯞꯅ ꯆꯠꯊꯔꯛꯂꯤꯕ ꯍꯔꯥꯎ ꯀꯨꯝꯍꯩ ꯑꯁꯤꯅ ꯍꯦꯛ ꯂꯣꯏꯕꯒ ꯃꯇꯤꯛ ꯃꯒꯨꯟ ꯂꯩꯔꯕ ꯑꯩꯒꯤ ꯏꯆꯥ ꯗꯦꯕꯕ꯭ꯔꯇꯗ ꯔꯥꯖꯚꯥꯔ ꯁꯤꯟꯅꯔꯒꯦ ꯈꯜꯂꯤ꯫ ꯃꯍꯥꯔꯥꯖ꯫ ꯑꯩꯁꯦ ꯑꯍꯜ ꯑꯣꯏꯁꯤꯜꯂꯛꯂꯕꯅꯤꯅ ꯄꯣꯠꯂꯨꯝ ꯑꯁꯦ ꯄꯨꯕꯗ ꯌꯥꯝꯅ ꯋꯥꯔꯦ꯫ ꯃꯔꯝ ꯑꯁꯤꯅ ꯑꯚꯤꯁꯦꯛ ꯍꯦꯛ ꯂꯣꯏꯕꯒ ꯏꯪꯅ ꯄꯣꯊꯥꯔꯒꯦ ꯈꯜꯂꯤ꯫ ꯅꯍꯥꯛꯅ ꯀꯔꯤ ꯍꯥꯏꯔꯤ? ꯃꯍꯥꯔꯥꯖ, ꯑꯩꯁꯨ ꯃꯗꯨꯃꯛ ꯄꯥꯝꯖꯩ꯫ ꯑꯚꯤꯁꯦꯛ ꯍꯦꯛ ꯂꯣꯏꯕꯒ ꯂꯩꯉꯥꯛ ꯁꯥꯁꯟꯒꯤ ꯃꯔꯝꯗ ꯒ꯭ꯌꯥꯟ ꯈꯔꯁꯨ ꯄꯤꯕ ꯇꯥꯕꯅꯤ, ꯃꯍꯥꯔꯥꯖ꯫ ꯉꯥꯏꯈꯣ, ꯃꯗꯨꯈꯛ ꯌꯥꯈꯤꯔꯣꯏ꯫ ꯀꯅꯥꯅꯣ? ꯅꯍꯥꯛ ꯀꯅꯥꯅꯣ? ꯀꯔꯤꯒꯤ ꯃꯐꯝ ꯑꯁꯤꯗ ꯂꯥꯛꯇꯨꯅ ꯀꯔꯤꯒꯤ ꯗꯦꯕꯕ꯭ꯔꯇꯒꯤ ꯔꯥꯖ ꯑꯚꯤꯁꯦꯛ ꯊꯤꯡꯂꯔꯤ? ꯑꯩꯍꯥꯛ ꯉꯥ ꯐꯥꯕ ꯗꯨꯝ ꯅꯤꯄꯥꯅꯤ꯫ ꯉꯁꯤꯗꯤ ꯍꯣꯁꯇꯤꯅꯥꯒꯤ ꯔꯥꯖꯁꯚꯥ ꯑꯁꯤꯗ ꯑꯆꯨꯝꯕ ꯕꯤꯆꯥꯔ ꯐꯪꯅꯅꯕꯒꯤꯗꯃꯛ ꯂꯥꯛꯆꯔꯤꯕꯅꯤ꯫ ꯃꯍꯥꯔꯥꯖ ꯁꯥꯟꯇꯅꯨ ꯃꯆꯥ ꯐꯪꯕꯒꯤ ꯍꯔꯥꯎꯕꯅ ꯂꯨꯇꯣꯟ ꯀꯥꯈꯤꯗꯨꯅ ꯃꯁꯥꯒꯤ ꯋꯥꯁꯛ ꯐꯥꯎꯕ ꯀꯥꯎꯊꯣꯛꯈ꯭ꯔꯦ꯫ ꯃꯗꯨ ꯅꯤꯡꯁꯤꯡꯍꯟꯅꯕ ꯂꯥꯛꯆꯕꯅꯤ꯫ ꯅꯆꯥ ꯏꯕꯨꯡꯉꯣ ꯐꯪꯗ꯭ꯔꯤꯉꯩꯗ ꯑꯩꯒꯤ ꯏꯆꯥꯅꯨꯄꯤ ꯄꯗꯃꯒꯟꯙ ꯎꯕꯗ ꯏꯊꯛ ꯏꯔꯥꯡꯗ ꯇꯥꯎꯈꯤꯗꯨꯅ ꯔꯥꯅꯤ ꯑꯣꯏꯍꯟꯒꯅꯤ ꯋꯥꯁꯛꯂꯝꯕ ꯍꯧꯖꯤꯛꯅ ꯀꯔꯤ ꯇꯧꯔꯕ? ꯀꯥꯎꯊꯣꯛꯄꯤꯈ꯭ꯔꯕ꯭ꯔꯥ ꯅꯁꯥꯃꯛꯅ ꯁꯛꯂꯝꯕ ꯋꯥꯁꯛ ꯑꯗꯨ, ꯃꯍꯥꯔꯥꯖ? ꯇꯨꯃꯤꯟ ꯂꯩꯌꯨ, ꯗꯥꯁ ꯔꯥꯖ꯫ ꯅꯪꯅ ꯉꯥꯡꯂꯤꯕꯗꯨ ꯀꯅꯥꯗꯅꯣ ꯈꯪꯂꯕ꯭ꯔꯥ? ꯍꯧꯅꯕ ꯈꯪꯗꯕ ꯗꯨꯝ꯫ ꯅꯔꯥꯜꯗꯨꯒꯤ ꯃꯇꯤꯛ ꯆꯥꯕ ꯗꯟꯗꯤ ꯄꯥꯝꯕ꯭ꯔꯥ? ꯑꯁꯦꯡꯕ, ꯑꯆꯨꯝꯕ ꯍꯥꯏꯕꯒꯤꯗꯃꯛ ꯗꯟꯗ ꯐꯪꯒꯗꯕ꯫ ꯉꯥꯏꯈꯣ ꯁꯦꯅꯥꯄꯇꯤ, ꯃꯍꯥꯛꯅ ꯍꯥꯏꯔꯤꯕꯁꯦ ꯑꯆꯨꯝꯕ ꯉꯥꯛꯇꯅꯤ꯫ ꯏꯆꯥꯅꯨꯄꯥ ꯗꯦꯕꯕ꯭ꯔꯇ ꯊꯦꯡꯅꯗ꯭ꯔꯤꯉꯩ ꯖꯥꯟꯙꯕꯤꯕꯨ ꯊꯤꯕꯗ ꯄꯗꯃꯒꯟꯙꯕꯨ ꯊꯦꯡꯅꯈꯤ꯫ ꯃꯥꯒꯤ ꯄꯨꯛꯅꯤꯡ ꯍꯨꯔꯕ ꯊꯝꯕꯥꯜꯒꯤ ꯃꯅꯝ, ꯅꯤꯡꯊꯤꯖꯔꯕ ꯃꯁꯛ ꯑꯗꯨꯅ ꯑꯩꯍꯥꯛꯄꯨ ꯁꯨꯝꯍꯠꯈꯤꯗꯨꯅ ꯑꯩꯒꯤ ꯖꯥꯟꯙꯕꯤꯕꯨ ꯀꯔꯤꯒꯨꯝꯕ ꯊꯦꯡꯅꯕ ꯊꯣꯛꯂꯕꯁꯨ ꯃꯍꯥꯛꯄꯨ ꯑꯅꯤꯁꯨꯕ ꯔꯥꯅꯤ ꯍꯥꯞꯀꯦ ꯍꯥꯏꯅ ꯋꯥꯁꯛꯂꯝꯃꯤ꯫ ꯑꯗꯨꯕꯨ ꯍꯧꯖꯤꯛꯇꯤ ꯃꯗꯨꯒꯤ ꯀꯔꯤ ꯀꯥꯟꯅꯕ ꯂꯩꯔꯤ? ꯃꯇꯤꯛ ꯃꯒꯨꯟ ꯋꯥꯠꯇ꯭ꯔꯕ ꯏꯆꯥ ꯗꯦꯕꯕ꯭ꯔꯇ ꯐꯪꯂꯕꯅꯤꯅ ꯑꯩꯒꯤ ꯑꯄꯥꯝꯕ ꯑꯃꯃꯨꯛ ꯂꯩꯇ꯭ꯔꯦ꯫ ꯅꯤꯡꯊꯧꯔꯦꯜ, ꯃꯗꯨ ꯍꯥꯟꯅ ꯈꯟꯊꯕꯤꯍꯧꯕ ꯌꯥꯗꯕ꯭ꯔꯥ? ꯉꯥꯏꯍꯥꯛ ꯈꯪꯉꯨ ꯗꯥꯁꯔꯥꯖ, ꯅꯪꯅ ꯉꯥꯡꯂꯤꯕꯗꯨ ꯚꯥꯔꯠ ꯕꯔꯁꯒꯤ ꯅꯤꯡꯊꯧꯔꯦꯜ꯫ ꯑꯩꯒꯤ ꯋꯥꯁꯛ ꯉꯥꯛꯀꯅꯤ ꯗꯥꯁꯔꯥꯖ꯫ ꯑꯩꯒꯤ ꯖꯥꯟꯙꯕꯤꯕꯨ ꯃꯄꯣꯛ ꯑꯁꯤꯃꯒꯤ ꯐꯪꯒꯗꯕ ꯂꯩꯇ꯭ꯔꯕꯅꯤꯅ ꯅꯪꯒꯤ ꯅꯆꯥꯅꯨꯄꯤ ꯄꯗꯃꯒꯟꯙꯕꯨ ꯍꯁꯇꯤꯅꯥꯒꯤ ꯔꯥꯅꯤ ꯍꯥꯞꯂꯕꯅꯤ꯫ ꯑꯩꯅ ꯁꯛꯂꯝꯕ ꯋꯥꯁꯛ ꯉꯥꯛꯂꯕꯅꯤ꯫ ꯑꯩꯒꯤ ꯏꯆꯥꯅꯨꯄꯤꯕꯨ ꯍꯣꯁꯇꯤꯅꯥꯒꯤ ꯔꯥꯅꯤ꯫ ꯀꯌꯥꯗ ꯅꯨꯡꯉꯥꯏꯖꯔꯕ, ꯇꯥꯕꯗ ꯄꯦꯟꯖꯔꯦ ꯅꯤꯡꯊꯧꯔꯦꯜ꯫ ꯑꯗꯨꯕꯨ ꯑꯋꯥꯕꯗꯤ ꯑꯩꯒꯤ ꯏꯆꯥꯅꯨꯄꯤ ꯔꯥꯅꯤꯒꯤ ꯃꯆꯥꯅꯨꯄꯥ, ꯑꯩꯒꯤ ꯏꯁꯨꯅ ꯍꯣꯁꯇꯤꯅꯥꯒꯤ ꯅꯤꯡꯊꯧ ꯑꯣꯏꯍꯟꯕꯤꯌꯨ ꯃꯍꯥꯔꯥꯖ꯫ ꯀꯔꯤ ꯗꯥꯁꯔꯥꯖ? ꯑꯁꯨꯛ ꯃꯇꯤꯛ ꯃꯒꯨꯟ ꯂꯩꯔꯕ ꯑꯩꯒꯤ ꯇꯥꯡꯅ ꯐꯪꯖꯔꯕ ꯏꯆꯥ ꯗꯦꯕꯕ꯭ꯔꯇ ꯂꯩꯅ ꯂꯩꯅ ꯏꯁꯥꯒꯤ ꯅꯨꯡꯉꯥꯏꯅꯕꯒꯤꯗꯃꯛ ꯏꯆꯥꯕꯨ ꯆꯠꯅꯤꯕ ꯑꯣꯏꯍꯟꯕ ꯑꯩꯍꯥꯛ ꯈꯛ ꯉꯝꯂꯣꯏ꯫ ꯑꯩꯒꯤ ꯋꯥꯁꯛꯇꯤ ꯅꯆꯥꯅꯨꯄꯤꯕꯨ ꯔꯥꯅꯤ ꯍꯥꯞꯀꯅꯤ, ꯃꯗꯨꯁꯨ ꯑꯅꯤꯁꯨꯕꯤ ꯔꯥꯅꯤ꯫ ꯑꯩꯒꯤ ꯋꯥꯁꯛꯇꯤ ꯁꯨꯞꯅꯒꯤ ꯅꯆꯥꯅꯨꯄꯤꯕꯨ ꯔꯥꯅꯤ ꯍꯥꯞꯀꯅꯤ ꯍꯥꯏꯕꯇꯅꯤ꯫ ꯅꯆꯥꯅꯨꯄꯤꯒꯤ ꯃꯆꯥꯕꯨ ꯍꯣꯁꯇꯤꯅꯥꯒꯤ ꯔꯥꯖꯚꯥꯔ ꯄꯨꯍꯟꯒꯅꯤ, ꯁꯤꯡꯍꯥꯁꯣꯟ ꯄꯤꯒꯅꯤ, ꯅꯤꯡꯊꯧ ꯑꯣꯏꯍꯟꯒꯅꯤ ꯍꯥꯏꯅ ꯑꯩꯅ ꯋꯥꯁꯛꯈꯤꯕ ꯂꯩꯇꯦ꯫ ꯑꯩꯒꯤ ꯋꯥꯁꯦ ꯅꯍꯥꯛꯅ ꯊꯥꯖꯗ꯭ꯔꯒ ꯅꯪꯒꯤ ꯅꯆꯥꯅꯨꯄꯤ ꯑꯗꯨꯗ ꯍꯪꯖꯔꯨ꯫ ꯃꯍꯥꯛꯅ ꯄꯣꯛꯄ ꯃꯆꯥꯅ ꯍꯣꯁꯇꯤꯅꯥꯒꯤ ꯅꯤꯡꯊꯧ ꯑꯣꯏꯍꯟꯒꯅꯤ ꯍꯥꯏꯅ ꯑꯩꯍꯥꯛꯅ ꯋꯥꯁꯛꯈꯤꯕ ꯂꯩꯕ꯭ꯔꯥ ꯍꯥꯏꯅ꯫ ꯑꯩꯅ ꯍꯥꯏꯖꯔꯤꯕ ꯋꯥꯐꯝ ꯑꯁꯤ ꯌꯥꯕꯤꯗ꯭ꯔꯕꯗꯤ ꯃꯍꯥꯔꯥꯖꯗ ꯏꯆꯥꯅꯨꯄꯤꯕꯨ ꯀꯟꯌꯥꯗꯥꯟ ꯄꯤꯕ ꯉꯝꯖꯔꯣꯏ ꯃꯍꯥꯔꯥꯖ꯫ ꯃꯗꯨꯅ ꯅꯪꯒꯤ ꯑꯄꯥꯝꯕꯅꯤ, ꯑꯩꯒꯤꯗꯤ ꯍꯥꯏꯈꯤꯕꯗꯨꯅ ꯑꯔꯦꯞꯄꯅꯤ꯫ ꯃꯗꯨ ꯑꯣꯏꯔꯕꯗꯤ ꯋꯥ ꯃꯈꯥ ꯇꯥꯔꯒꯅꯨ꯫ ꯑꯩꯒꯤ ꯋꯥꯁꯛꯀꯤ ꯃꯇꯨꯡ ꯏꯟꯅ ꯅꯆꯥꯅꯨꯄꯤꯕꯨ ꯔꯥꯅꯤ ꯍꯥꯞꯂꯦ꯫ ꯑꯩꯒꯤꯁꯨ ꯍꯥꯏꯖꯔꯤꯕꯁꯤꯅ ꯑꯔꯦꯞꯄꯅꯤ꯫ ꯑꯩꯒꯤ ꯏꯆꯥꯅꯨꯄꯤꯅ ꯄꯣꯛꯄ ꯏꯁꯨꯗ ꯍꯣꯁꯇꯤꯅꯥꯒꯤ ꯅꯤꯡꯊꯧ ꯈꯨꯕꯝ ꯄꯤꯒꯅꯤ ꯍꯥꯏꯅ ꯑꯩꯒꯤ ꯏꯃꯥꯡꯗ ꯋꯥꯁꯛꯇ꯭ꯔꯤꯕ ꯃꯈꯩ, ꯃꯍꯥꯔꯥꯖꯗ ꯏꯆꯥꯅꯨꯄꯤ ꯀꯟꯌꯥꯗꯥꯟ ꯄꯤꯕꯒꯤ ꯃꯍꯨꯠꯇ ꯒꯪꯒꯥꯗ ꯍꯨꯟꯊꯗꯨꯅ ꯃꯊ꯭ꯋꯥꯏ ꯃꯥꯡꯍꯟꯒꯅꯤ꯫ ꯃꯍꯥꯛꯄꯨ ꯍꯥꯠꯀꯅꯤ꯫ ꯃꯍꯥꯀꯥꯜꯒꯤ ꯃꯁꯛ ꯑꯣꯏꯔꯕ ꯗꯥꯁꯔꯥꯖ, ꯋꯥ ꯃꯈꯥ ꯇꯥꯔꯒꯅꯨ꯫ ꯅꯪꯒꯤ ꯍꯨ ꯆꯦꯜꯂꯕ ꯋꯥꯍꯩꯒ ꯂꯣꯏꯅꯅ ꯀꯥꯝꯊꯣꯔꯛꯄ ꯁꯣꯔꯅ ꯑꯩꯒꯤ ꯀꯣꯛ ꯑꯁꯦ ꯉꯥꯎꯔꯦ꯫ ꯁꯣꯔ ꯐꯨꯟꯒꯠꯂꯦ꯫ ꯀꯔꯤꯁꯨ ꯅꯠꯇꯕ ꯋꯥꯁꯛ, ꯋꯥꯁꯛ ꯑꯗꯨ ꯉꯥꯛꯇꯨꯅ ꯅꯆꯥꯅꯨꯄꯤꯕꯨ ꯔꯥꯅꯤ ꯍꯥꯞꯂꯦ꯫ ꯑꯩꯒꯤ ꯋꯥꯁꯛꯀꯤ ꯋꯥꯡꯃꯗ ꯏꯁꯥꯒꯤ ꯅꯨꯡꯉꯥꯏꯅꯕ ꯏꯆꯥ ꯗꯦꯕꯕ꯭ꯔꯇꯒꯤ ꯐꯪꯐꯝ ꯊꯣꯛꯂꯕ ꯍꯣꯁꯇꯤꯅꯥꯒꯤ ꯁꯤꯡꯍꯥꯁꯟ ꯅꯉꯣꯟꯗ ꯀꯠꯊꯣꯛ꯫ ꯖꯥꯟꯗꯕꯤꯒꯤ ꯃꯆꯥ, ꯑꯩꯒꯤ ꯇꯥꯡꯅ ꯐꯪꯖꯔꯕ ꯗꯦꯕꯕ꯭ꯔꯇꯕꯨ ꯂꯝꯕꯤꯒꯤ ꯆꯥꯛꯅꯤꯕ ꯑꯣꯏꯍꯟꯕ꯫ ꯆꯠꯈ꯭ꯔ ꯆꯠꯂꯣ! ꯅꯤꯡꯊꯧꯒꯤ ꯑꯔꯝꯕ ꯗꯟꯗꯤ ꯐꯪꯗ꯭ꯔꯤꯉꯩ꯫ ꯑꯩꯒꯤꯁꯨ ꯑꯔꯦꯞꯄꯅꯤ, ꯅꯤꯡꯊꯧꯔꯦ꯫ ꯑꯩꯅ ꯍꯥꯏꯖꯕ ꯌꯥꯕꯤꯗ꯭ꯔꯕꯅꯤꯅ, ꯏꯆꯥꯅꯨꯄꯤꯕꯨ ꯃꯍꯥꯔꯥꯖꯗ ꯀꯟꯌꯥꯗꯥꯟ ꯄꯤꯕꯒꯤ ꯃꯍꯨꯠꯇ ꯏꯈꯨꯠ ꯑꯁꯤꯅ ꯃꯈꯣꯡ ꯃꯈꯨꯠ ꯄꯨꯟꯁꯤꯜꯂꯒ ꯒꯪꯒꯥꯗ ꯀꯠꯊꯣꯛꯀꯅꯤ꯫ ꯃꯁꯤ ꯑꯩꯒꯤ ꯂꯦꯡꯗ꯭ꯔꯕ ꯋꯥꯁꯛꯅꯤ꯫ ꯆꯠꯈ꯭ꯔ ꯆꯠꯂꯣ, ꯍꯤꯡꯆꯥꯕ! ꯅꯊ꯭ꯋꯥꯏ ꯃꯥꯡꯗ꯭ꯔꯤꯉꯩ꯫ ꯁꯦꯅꯥꯄꯇꯤ꯫ ꯌꯨꯕꯔꯥꯖ꯫ ꯋꯥꯐꯝ ꯑꯃ ꯈꯪꯅꯤꯡꯗꯨꯅ ꯆꯤꯛꯅ ꯋꯥꯔꯤ ꯁꯥꯒꯦ ꯍꯥꯏꯗꯨꯅ ꯅꯪꯕꯨ ꯀꯧꯕꯅꯤ꯫ ꯍꯥꯏꯕꯤꯌꯨ ꯌꯨꯕꯔꯥꯖ, ꯀꯔꯤ ꯄꯥꯝꯕꯤꯕ ꯅꯅꯥꯏ ꯑꯩꯉꯣꯟꯗꯒꯤ? ꯍꯟꯗꯛ ꯃꯔꯛ ꯑꯩꯒꯤ ꯏꯄꯥ ꯏꯕꯨꯡꯉꯣꯅ ꯑꯌꯥꯝꯕ ꯃꯇꯝꯗ ꯇꯨꯃꯤꯟ ꯇꯨꯃꯤꯟ ꯅꯨꯡꯕꯪꯅꯅ ꯂꯩꯕ ꯎꯏ꯫ ꯌꯨꯕꯔꯥꯖ꯫ ꯀꯔꯤꯒꯨꯝꯕ ꯃꯇꯝꯗ ꯍꯪꯕ ꯉꯥꯡꯕ ꯇꯥꯗꯅ ꯋꯥꯈꯜ ꯑꯃꯗ ꯇꯥꯎꯗꯨꯅ ꯂꯩꯔꯤꯕꯁꯤ, ꯃꯁꯤ ꯀꯔꯤꯒꯤꯅꯣ? ꯅꯍꯥꯛ ꯈꯪꯕ꯭ꯔꯥ, ꯁꯦꯅꯥꯄꯇꯤ? ꯌꯨꯕꯔꯥꯖ꯫ ꯅꯍꯥꯛꯇꯤ ꯃꯇꯝ ꯈꯨꯗꯤꯡ ꯄꯥꯕꯨꯡ ꯃꯍꯥꯔꯥꯖꯒ ꯊꯥꯅꯗꯕꯅꯤ꯫ ꯃꯔꯝ ꯈꯨꯗꯤꯡꯃꯛ ꯈꯪꯐꯝ ꯊꯣꯛꯏ꯫ ꯈꯪꯂꯕꯗꯤ ꯍꯥꯏꯌꯨ, ꯁꯦꯅꯥꯄꯇꯤ꯫ ꯑꯩꯅ ꯆꯤꯡꯅꯖꯕ ꯋꯥꯐꯝ ꯑꯃꯗꯤ ꯂꯩꯖꯩ꯫ ꯀꯔꯤ? ꯃꯗꯨꯒꯤꯗꯃꯛꯇ ꯁꯣꯏꯗꯅ ꯑꯣꯏꯒꯅꯤ, ꯌꯨꯕꯔꯥꯖ꯫ ꯍꯥꯏꯌꯨ꯫ ꯑꯩꯒꯤ ꯏꯄꯥꯒꯤ ꯑꯄꯥꯝꯕ ꯄꯨꯝꯕ ꯑꯩꯅ ꯄꯤꯕ ꯉꯝꯒꯅꯤ꯫ ꯌꯨꯕꯔꯥꯖ꯫ ꯑꯩꯍꯥꯛ ꯙꯔꯃ ꯑꯃꯗꯤ ꯁꯥꯁꯇ꯭ꯔ ꯒ꯭ꯌꯥꯟꯗ ꯗꯩꯇ꯭ꯌ ꯒꯨꯔꯨꯒ ꯃꯥꯟꯅꯕ ꯕꯁꯤꯁꯇꯒꯤ ꯁꯤꯁ꯭ꯌꯅꯤ꯫ ꯑꯁꯇ꯭ꯔ ꯕꯤꯗ꯭ꯌꯥꯗ ꯄꯔꯁꯨꯔꯥꯝꯒ ꯃꯥꯟꯅꯔꯕ ꯄꯔꯁꯨꯔꯥꯝꯒꯤ ꯁꯤꯁ꯭ꯌꯅꯤ꯫ ꯑꯩꯕꯨ ꯄꯣꯛꯄꯤ ꯏꯃꯥꯅ ꯖꯒꯠ ꯄꯨꯝꯕꯕꯨ ꯌꯣꯛꯄꯤꯔꯤꯕꯤ ꯖꯥꯟꯗꯕꯤ ꯒꯪꯒꯥ ꯗꯦꯕꯤꯅꯤ꯫ ꯃꯤꯠꯅ ꯀꯨꯞꯄꯗ ꯖꯒꯠ ꯄꯨꯝꯕ ꯖꯣꯏ ꯇꯧꯗꯨꯅ ꯏꯄꯥ ꯏꯕꯨꯡꯉꯣꯒꯤ ꯃꯈꯨꯠꯇ ꯄꯤꯕ ꯉꯝꯒꯅꯤ, ꯁꯦꯅꯥꯄꯇꯤ꯫ ꯇꯥꯕꯤꯌꯨ ꯌꯨꯕꯔꯥꯖ, ꯃꯊꯪ ꯁꯨꯞꯅ ꯍꯪꯒꯠꯆꯒꯦ꯫ ꯍꯥꯏꯌꯨ, ꯍꯥꯏꯌꯨ, ꯇꯥꯁꯤ ꯁꯦꯅꯥꯄꯇꯤ꯫ ꯋꯥꯐꯝ ꯑꯗꯨ ꯈꯪꯅꯤꯡ ꯉꯝꯗ꯭ꯔꯦ, ꯁꯦꯅꯥꯄꯇꯤ꯫ ꯖꯨꯕꯔꯥꯖꯅ ꯍꯦꯛ ꯄꯣꯛꯄꯒ ꯅꯃꯥ ꯏꯕꯦꯝꯃ ꯖꯥꯟꯙꯕꯤꯅ ꯄꯨꯗꯨꯅ ꯆꯠꯈ꯭ꯔꯦ ꯃꯐꯝ ꯈꯪꯗꯅ꯫ ꯆꯍꯤ 16ꯀꯤ ꯃꯇꯨꯡꯗ ꯒꯪꯒꯥꯒꯤ ꯇꯣꯔꯕꯥꯟꯗ ꯎꯅꯁꯤ ꯍꯥꯏꯅ ꯇꯥꯛꯄꯤꯔꯝꯂꯒ, ꯃꯇꯝ ꯑꯁꯤꯗ ꯅꯪꯒꯤ ꯄꯥꯕꯨꯡ ꯃꯍꯥꯔꯥꯖꯅ ꯅꯃꯥ ꯏꯕꯦꯝꯃ ꯖꯥꯟꯙꯕꯤ ꯑꯃꯗꯤ ꯖꯨꯕꯔꯥꯖꯄꯨ ꯉꯥꯏꯗꯨꯅ ꯀꯌꯥ ꯋꯥꯅ ꯂꯦꯟꯈꯤ꯫ ꯆꯍꯤ ꯀꯌꯥ ꯆꯥꯕ ꯊꯛꯄ ꯆꯪꯗꯅ ꯒꯪꯒꯥꯒꯤ ꯇꯣꯔꯕꯥꯟꯗ ꯃꯇꯝ ꯈꯨꯗꯤꯡ ꯂꯦꯟꯈꯤꯕꯅꯤ, ꯃꯐꯝ ꯈꯨꯗꯤꯡ ꯊꯤꯈꯤꯕꯅꯤ꯫ ꯑꯉꯛꯄ ꯂꯥꯏꯒꯤ ꯅꯣꯡꯗꯝꯅ ꯃꯁꯛ ꯃꯇꯧꯅ ꯖꯒꯠ ꯁꯨꯝꯍꯠꯄꯤ, ꯃꯅꯝꯅ ꯊꯝꯕꯥꯜꯒꯤ ꯃꯅꯝ ꯆꯦꯟꯕꯤ ꯗꯨꯝ ꯅꯤꯉꯣꯜ ꯄꯗꯃꯒꯟꯙꯕꯨ ꯊꯦꯡꯅꯈꯤ ꯖꯨꯕꯔꯥꯖ꯫ ꯃꯇꯝ ꯑꯗꯨꯗ ꯃꯍꯥꯔꯥꯖꯅ ꯃꯍꯥꯛꯀꯤ ꯃꯁꯛ ꯃꯇꯧ ꯃꯅꯝꯗ ꯄꯨꯛꯅꯤꯡ ꯁꯨꯝꯍꯠꯈꯤꯗꯨꯅ ꯋꯥꯁꯛꯇꯨꯅ ꯍꯥꯏꯈꯤ, "ꯀꯔꯤꯒꯨꯝꯕ ꯑꯩꯒꯤ ꯖꯥꯟꯙꯕꯤꯕꯨ ꯊꯦꯡꯅꯕ ꯊꯣꯛꯂꯕꯁꯨ, ꯅꯪꯕꯨ ꯍꯣꯁꯇꯤꯅꯥꯒꯤ ꯔꯥꯅꯤ, ꯑꯅꯤꯁꯨꯕ ꯔꯥꯅꯤ ꯍꯥꯞꯀꯅꯤ" ꯍꯥꯏꯅ ꯋꯥꯁꯛꯈꯤ꯫ ꯃꯇꯨꯡꯗ ꯔꯥꯅꯤ ꯖꯥꯟꯙꯕꯤ ꯊꯦꯡꯅꯔꯦ ꯖꯨꯕꯔꯥꯖ꯫ ꯖꯨꯕꯔꯥꯖꯕꯨ ꯁꯤꯟꯅꯔꯝꯂꯒ ꯅꯃꯥ ꯏꯕꯦꯝꯃ ꯖꯥꯟꯙꯕꯤ ꯑꯃꯨꯛ ꯍꯟꯅ ꯂꯥꯛꯂꯔꯣꯏ ꯍꯥꯏꯅ ꯅꯄꯥꯕꯨꯡꯗ ꯑꯔꯣꯏꯕ ꯕꯤꯗꯥꯏ ꯄꯤꯔꯝꯂꯒ ꯂꯦꯡꯈ꯭ꯔꯦ꯫ ꯁꯦꯅꯥꯄꯇꯤ꯫ ꯅꯆꯥ ꯏꯕꯨꯡꯉꯣ ꯖꯨꯕꯔꯥꯖꯄꯨ ꯐꯪꯂꯕꯅꯤꯅ ꯑꯅꯤꯁꯨꯕ ꯔꯥꯅꯤꯒꯤ ꯀꯥꯟꯅꯕ ꯂꯩꯇ꯭ꯔꯦ ꯍꯥꯏꯅ ꯇꯥꯛꯄꯤꯗꯣ ꯖꯨꯕꯔꯥꯖ꯫ ꯀꯔꯤ ꯂꯩꯇ꯭ꯔꯕ ꯋꯥꯐꯝꯒꯤ ꯑꯩꯕꯨ ꯄꯣꯛꯄ ꯏꯄꯥ ꯏꯕꯨꯡꯉꯣꯅ ꯋꯥꯔꯤꯕ? ꯏꯄꯥꯒꯤ ꯋꯥꯁꯛ ꯉꯥꯛꯀꯅꯤ꯫ ꯑꯇꯣꯟꯕ ꯖꯥꯇꯤꯒꯤ ꯅꯨꯄꯤꯁꯨ ꯑꯣꯏꯁꯅꯨ, ꯍꯣꯁꯇꯤꯅꯥꯒꯤ ꯔꯥꯅꯤ ꯍꯥꯞꯇꯨꯅ ꯏꯄꯥꯒꯤ ꯋꯥꯁꯛ ꯄꯥꯡꯊꯣꯛꯀꯅꯤ꯫ ꯏꯄꯥꯒꯤ ꯅꯤꯡꯕ ꯈꯛ ꯀꯥꯏꯍꯜꯂꯣꯏ, ꯁꯦꯅꯥꯄꯇꯤ꯫ ꯖꯨꯕꯔꯥꯖ, ꯗꯥꯁꯔꯥꯖ ꯍꯁꯇꯤꯅꯥꯒꯤ ꯗꯔꯕꯥꯔꯗ ꯂꯥꯛꯂꯝꯃꯤ꯫ ꯃꯆꯥꯅꯨꯄꯤꯕꯨ ꯍꯣꯁꯇꯤꯅꯥꯒꯤ ꯔꯥꯅꯤ ꯑꯣꯏꯍꯟꯕꯤꯌꯨ ꯍꯥꯏꯔꯝꯃꯤ꯫ ꯃꯍꯥꯔꯥꯖꯅ ꯋꯥꯐꯝ ꯑꯁꯤ ꯏꯀꯥꯏꯕꯗꯒꯤ ꯖꯨꯕꯔꯥꯖꯗ ꯈꯪꯍꯟꯗꯕꯅꯤ꯫ ꯀꯔꯤꯒꯤꯗꯃꯛꯇ ꯋꯥꯐꯝ ꯑꯗꯨ ꯑꯩꯉꯣꯟꯗ ꯈꯪꯍꯟꯗꯕꯅꯣꯅꯦ, ꯁꯦꯅꯥꯄꯇꯤ? ꯑꯩꯍꯥꯛꯀ ꯗꯥꯁꯔꯥꯖꯒ ꯊꯦꯡꯅꯔꯝꯂꯕꯗꯤ ꯑꯩꯒꯤ ꯀꯌꯥꯗ ꯂꯥꯏꯕꯛ ꯐꯔꯝꯒꯕ꯫ ꯃꯍꯥꯛꯀꯤ ꯉꯥꯛꯄꯤꯐꯝ ꯂꯩꯇ꯭ꯔꯕ ꯋꯥꯐꯝ ꯑꯗꯨ ꯇꯥꯕꯗ ꯅꯄꯥꯕꯨꯡ ꯏꯕꯨꯡꯉꯣꯅ ꯑꯩꯒꯤ ꯇꯥꯡꯅ ꯐꯪꯖꯔꯕ ꯃꯇꯤꯛ ꯃꯒꯨꯟ ꯑꯋꯥꯠꯄ ꯂꯩꯇ꯭ꯔꯕ ꯏꯆꯥꯕꯨ ꯆꯥꯛꯅꯤꯕ ꯑꯣꯏꯍꯜꯂꯣꯏ꯫ ꯑꯩꯒꯤ ꯋꯥꯁꯛ ꯀꯥꯏꯕꯒꯤ ꯃꯄꯣꯛ ꯀꯌꯥ ꯅꯣꯔꯣꯛꯇ ꯇꯥꯔꯕꯁꯨ ꯑꯩꯒꯤ ꯆꯤꯡꯅꯕ ꯂꯩꯇꯦ꯫ ꯆꯠꯈ꯭ꯔꯣ, ꯆꯠꯂꯣ ꯗꯥꯁꯔꯥꯖ, ꯅꯠꯇ꯭ꯔꯕꯗꯤ ꯃꯇꯤꯛ ꯆꯥꯕ ꯅꯤꯡꯊꯧꯒꯤ ꯗꯟꯗꯤ ꯐꯪꯒꯅꯤ ꯍꯥꯏꯅ ꯗꯔꯕꯥꯔꯗꯒꯤ ꯇꯥꯟꯊꯣꯛꯈꯤ ꯖꯨꯕꯔꯥꯖ꯫ ꯗꯥꯁꯔꯥꯖꯒꯤ ꯀꯔꯤ ꯃꯔꯥꯜ? ꯃꯍꯥꯛꯅ ꯀꯔꯤ ꯍꯥꯏꯔꯝꯕ? ꯖꯨꯕꯔꯥꯖ, ꯃꯍꯥꯛꯀꯤ ꯋꯥꯐꯝ ꯇꯥꯕꯗ ꯉꯛꯀꯅꯤ꯫ ꯑꯇꯣꯟꯕ ꯖꯥꯠꯀꯤ ꯍꯧꯅꯕ ꯃꯁꯥꯇꯒꯤ ꯌꯦꯡꯗꯨꯅ ꯍꯥꯏꯔꯝꯃꯤ ꯖꯨꯕꯔꯥꯖ꯫ ꯀꯔꯤ ꯍꯥꯏꯔꯝꯕꯅꯣꯅꯦ, ꯁꯦꯅꯥꯄꯇꯤ? ꯃꯍꯥꯛꯀꯤ ꯃꯍꯥꯛꯀꯤ ꯃꯆꯥꯅꯨꯄꯤꯅ ꯄꯣꯛꯄ ꯃꯆꯥ, ꯃꯍꯥꯛꯀꯤ ꯃꯁꯨ ꯅꯨꯄꯥꯅ ꯍꯁꯇꯤꯅꯥꯒꯤ ꯅꯤꯡꯊꯧ ꯈꯨꯕꯝ ꯄꯤꯒꯗꯕꯅꯤ꯫ ꯃꯗꯨ ꯅꯠꯇ꯭ꯔꯕꯗꯤ ꯏꯆꯥꯅꯨꯄꯤꯕꯨ ꯃꯍꯥꯔꯥꯖꯗ ꯀꯩꯅ꯭ꯌꯥꯗꯥꯟ ꯄꯤꯕ ꯉꯝꯂꯣꯏ꯫ ꯃꯁꯤꯅꯤ ꯃꯍꯥꯛꯅ ꯍꯥꯏꯔꯝꯕ, ꯖꯨꯕꯔꯥꯖ꯫ ꯀꯔꯤ ꯂꯩꯇꯕ ꯋꯥꯐꯝꯒꯤ ꯑꯩꯒꯤ ꯏꯄꯥꯅ ꯅꯤꯡꯕ ꯀꯥꯏꯔꯨꯒꯅꯤ? ꯅꯤꯡꯊꯧ ꯈꯨꯕꯝꯗꯒꯤ ꯏꯄꯥꯒꯤ ꯋꯥꯁꯛ ꯉꯥꯛꯄ, ꯏꯄꯥꯒꯤ ꯅꯤꯡꯕ ꯊꯨꯡꯍꯟꯕꯅ ꯑꯩꯒꯤ ꯍꯦꯟꯅ ꯄꯥꯝꯖꯕꯅꯤ꯫ ꯖꯨꯕꯔꯥꯖ꯫ ꯑꯩꯅꯕꯨ ꯅꯤꯡꯊꯧ ꯑꯣꯏꯕ ꯄꯥꯝꯂꯕꯗꯤ ꯍꯣꯁꯇꯤꯅꯥꯕꯨ ꯄꯥꯕꯨꯡ ꯃꯍꯥꯔꯥꯖꯒꯤꯗꯃꯛ ꯊꯝꯂꯒ ꯂꯩꯕꯥꯛ ꯄꯨꯝꯅꯃꯛꯀꯤ ꯑꯄꯨꯟꯕ ꯅꯤꯡꯊꯧ ꯑꯣꯏꯕ ꯖꯥꯟꯗꯕꯤ ꯒꯪꯒꯥꯒꯤ ꯃꯆꯥ ꯗꯦꯕꯕ꯭ꯔꯇꯅ ꯂꯥꯏꯅ ꯉꯝꯒꯅꯤ꯫ ꯑꯗꯨꯕꯨ ꯁꯦꯅꯥꯄꯇꯤ, ꯖꯨꯕꯔꯥꯖ꯫ ꯑꯩꯗꯤ ꯑꯥꯁ꯭ꯔꯝꯗ ꯆꯝꯅ ꯄꯨꯟꯁꯤ ꯂꯦꯟꯖꯕ ꯄꯥꯝꯕꯅꯤ꯫ ꯖꯤꯕꯁꯤꯡꯒꯤꯗꯃꯛꯇ ꯃꯄꯨꯟꯁꯤ ꯀꯠꯊꯣꯛꯂꯕ ꯃꯨꯅꯤ ꯔꯤꯁꯤꯒꯨꯝ ꯄꯨꯟꯁꯤ ꯂꯦꯟꯖꯕ ꯄꯥꯝꯖꯕꯅꯤ, ꯁꯦꯅꯥꯄꯇꯤ꯫ ꯖꯨꯕꯔꯥꯖ, ꯚꯥꯔꯠ ꯕꯔꯁꯒꯤ ꯅꯤꯡꯊꯧꯔꯦꯜ ꯑꯣꯏꯒꯗꯕ ꯖꯨꯕꯔꯥꯖꯅ ꯃꯨꯅꯤ ꯔꯤꯁꯤꯒꯨꯝ ꯄꯨꯟꯁꯤ ꯂꯦꯟꯕ ꯄꯥꯝꯖꯔꯕ? ꯀꯥꯟꯅꯗꯦ, ꯁꯦꯅꯥꯄꯇꯤ꯫ ꯍꯧꯖꯤꯛꯃꯛ ꯗꯥꯁꯔꯥꯖꯒꯤ ꯃꯅꯥꯛꯇ ꯆꯠꯀꯅꯤ꯫ ꯏꯄꯥꯒꯤ ꯋꯥꯁꯛ ꯉꯥꯛꯅꯅꯕ ꯃꯆꯥꯅꯨꯄꯤꯕꯨ ꯔꯥꯅꯤ ꯍꯥꯞꯀꯅꯤ꯫ ꯑꯩꯒꯤ ꯏꯃꯥ ꯍꯣꯁꯇꯤꯅꯥꯒꯤ ꯔꯥꯅꯤꯕꯨ ꯂꯧꯔꯨꯅꯕꯒꯤꯗꯃꯛ ꯗꯣꯂꯥꯏ ꯊꯧꯔꯥꯡ ꯇꯧ, ꯁꯦꯅꯥꯄꯇꯤ꯫ ꯂꯦꯡꯁꯤꯟꯕꯤꯔꯛꯎ, ꯂꯦꯡꯁꯤꯟꯕꯤꯔꯛꯎ, ꯍꯁꯇꯤꯅꯥꯒꯤ ꯖꯨꯕꯔꯥꯖ꯫ ꯗꯥꯁꯔꯥꯖ꯫ ꯅꯅꯥꯏ ꯇꯣꯜꯂꯕ ꯅꯚꯛꯇꯤ ꯀꯠꯆꯔꯤ꯫ ꯗꯥꯁꯔꯥꯖ, ꯉꯁꯤ ꯅꯐꯝꯗꯒꯤ ꯀꯔꯤꯒꯨꯝꯕ ꯑꯃꯇꯪ ꯅꯤꯒꯦ ꯍꯥꯏꯅ ꯂꯥꯛꯆꯔꯤ, ꯗꯦꯕꯕ꯭ꯔꯇꯅ꯫ ꯇꯥꯛꯄꯤꯌꯨ ꯖꯨꯕꯔꯥꯖ, ꯇꯣꯜꯂꯕ ꯑꯩꯉꯣꯟꯗꯒꯤ ꯀꯔꯤ ꯄꯥꯝꯕꯤꯕ? ꯅꯍꯥꯛꯀꯤ ꯅꯃꯣꯝ ꯄꯗꯃꯒꯟꯙꯒꯤꯗꯃꯛꯇ ꯂꯥꯛꯆꯕꯅꯤ꯫ ꯑꯩꯒꯤ ꯑꯄꯣꯛꯄ ꯏꯄꯥꯒꯤ ꯋꯥꯁꯛ ꯉꯥꯛꯅꯕ ꯅꯃꯣꯝ ꯏꯕꯦꯝꯃ, ꯑꯩꯒꯤ ꯏꯃꯥꯕꯨ ꯑꯩꯉꯣꯟꯗ ꯁꯤꯟꯅꯕꯤꯔꯣ꯫ ꯏꯃꯥꯒꯤ ꯊꯧꯒꯜ ꯇꯧꯗꯨꯅ ꯍꯣꯁꯇꯤꯅꯥ ꯀꯣꯅꯨꯡ ꯌꯧꯖꯔꯒꯦ, ꯗꯥꯁꯔꯥꯖ꯫ ꯖꯨꯕꯔꯥꯖ, ꯋꯥꯔꯤ ꯋꯥꯈꯣꯡ ꯄꯨꯝꯅꯃꯛ ꯖꯨꯕꯔꯥꯖꯅ ꯈꯪꯕꯤꯔꯝꯂꯒꯅꯤ꯫ ꯑꯗꯨꯕꯨ ꯑꯃꯨꯛ ꯅꯧꯅ ꯍꯪꯒꯠꯆꯒꯦ꯫ ꯅꯄꯥꯕꯨꯡ ꯏꯕꯨꯡꯉꯣ ꯃꯍꯥꯔꯥꯖꯅ ꯇꯣꯜꯂꯕꯒꯤ ꯌꯨꯝꯗ ꯂꯦꯡꯉꯛꯇꯨꯅ ꯑꯩꯒꯤ ꯏꯆꯥꯅꯨꯄꯤꯕꯨ ꯍꯣꯁꯇꯤꯅꯥꯒꯤ ꯑꯅꯤꯁꯨꯕꯤ ꯔꯥꯅꯤ ꯍꯥꯞꯀꯅꯤ ꯍꯥꯏꯅ ꯋꯥꯁꯛ ꯄꯤꯔꯝꯃꯤ꯫ ꯅꯄꯥꯕꯨꯡ ꯃꯍꯥꯔꯥꯖ ꯀꯥꯝꯗꯦꯕꯕꯨ ꯉꯝꯖꯕ, ꯇꯥꯏꯕꯪꯗ ꯐꯥꯎꯔꯕ ꯑꯆꯧꯕ ꯀꯨꯔꯨ ꯁꯥꯒꯩꯗ ꯄꯣꯛꯄꯅꯤ꯫ ꯑꯁꯤꯒꯨꯝꯕ ꯁꯥꯒꯩꯒꯤ ꯑꯆꯧꯕ ꯅꯤꯡꯊꯧꯗ ꯏꯆꯥꯅꯨꯄꯤ ꯊꯥꯖꯕ ꯑꯩꯒꯤ ꯂꯥꯏꯕꯛ ꯐꯕꯅꯤ꯫ ꯗꯥꯁꯔꯥꯖ꯫ ꯃꯍꯥꯔꯥꯖꯗ ꯏꯆꯥꯅꯨꯄꯤꯕꯨ ꯔꯥꯅꯤ ꯍꯥꯞꯄꯤꯔꯣ ꯍꯥꯏꯖꯕ ꯍꯣꯁꯇꯤꯅꯥꯒꯤ ꯔꯥꯖ ꯗꯔꯕꯥꯔꯗ ꯂꯥꯛꯆꯔꯝꯃꯤ꯫ ꯋꯥꯐꯝ ꯑꯃ ꯌꯥꯅꯗꯕꯗꯒꯤ ꯑꯩꯍꯥꯛꯄꯨ ꯇꯊꯤ ꯇꯊꯤ ꯗꯔꯕꯥꯔꯗꯒꯤ ꯇꯥꯟꯊꯣꯛꯄꯤꯔꯛꯈꯤ꯫ ꯌꯥꯅꯗꯕ ꯋꯥꯐꯝ? ꯑꯩꯉꯣꯟꯗ ꯆꯤꯡꯅꯕ ꯂꯩꯇꯅ ꯍꯥꯏꯔꯣ, ꯗꯥꯁꯔꯥꯖ꯫ ꯋꯥꯐꯝ ꯑꯗꯨ ꯍꯥꯏꯖꯕꯗ ꯖꯨꯕꯔꯥꯖꯅ ꯋꯥꯔꯧꯕꯤꯔꯣꯏꯗꯕ, ꯁꯥꯎꯕꯤꯔꯣꯏꯗꯕ ꯂꯩꯔꯕꯗꯤ ꯍꯪꯒꯠꯆꯒꯦ, ꯖꯨꯕꯔꯥꯖ꯫ ꯗꯥꯁꯔꯥꯖ, ꯅꯈꯣꯏꯒꯤ ꯁꯥꯒꯩꯒꯤ ꯆꯠꯅꯕꯤ ꯈꯨꯗꯤꯡꯃꯛ ꯑꯩꯅ ꯂꯣꯏꯅ ꯉꯥꯛꯀꯅꯤ꯫ ꯌꯥꯅꯗꯕ ꯀꯔꯤ ꯋꯥꯐꯝꯅꯣ, ꯆꯤꯡꯅꯗꯅ ꯍꯥꯏꯔꯣ꯫ ꯂꯣꯟꯅꯕꯤꯒꯤ ꯋꯥꯐꯝ ꯑꯃ ꯂꯩꯕꯅ, ꯅꯄꯥꯕꯨꯡ ꯏꯕꯨꯡꯉꯣꯅ ꯇꯣꯜꯂꯕ ꯑꯩꯍꯥꯛꯀ ꯌꯥꯅꯗꯕ ꯍꯥꯏꯕꯗꯨ ꯑꯣꯏꯔꯦ, ꯖꯨꯕꯔꯥꯖ꯫ ꯖꯨꯕꯔꯥꯖ, ꯅꯪꯒꯤ ꯅꯇꯤꯛ ꯅꯒꯨꯟ ꯇꯥꯏꯕꯪꯁꯤꯗ ꯐꯥꯎꯔꯤꯕꯅꯤ꯫ ꯅꯍꯥꯛꯀꯤ ꯑꯁꯥꯎꯕꯗ ꯏꯟꯗ꯭ꯔ ꯐꯥꯎꯕꯅ ꯀꯤꯔꯤꯕꯅꯤ꯫ ꯀꯔꯤ ꯂꯩꯇ꯭ꯔꯕ ꯑꯩꯍꯥꯛꯅꯤ꯫ ꯑꯩꯒꯤ ꯑꯔꯥꯟꯕ ꯄꯨꯝꯅꯃꯛ ꯉꯥꯛꯄꯤꯒꯅꯤ, ꯖꯨꯕꯔꯥꯖ꯫ ꯇꯥꯛꯄꯤꯔꯤꯕ ꯋꯥꯐꯝ ꯑꯗꯨꯃꯛꯅ ꯈꯪꯖꯔꯦ ꯑꯩꯍꯥꯛꯅ꯫ ꯇꯥꯕꯤꯌꯨ ꯗꯥꯁꯔꯥꯖ, ꯑꯩꯅ ꯂꯩꯔꯤꯕ ꯃꯈꯩ ꯏꯃꯥ ꯃꯥꯕꯨ ꯋꯥꯍꯜꯂꯣꯏ꯫ ꯏꯄꯥꯒꯤ ꯂꯨꯍꯣꯡꯅꯕꯒꯤꯗꯃꯛ ꯑꯩꯅ ꯋꯥꯁꯛꯂꯤ꯫ ꯃꯐꯝ ꯑꯁꯤꯗ ꯂꯩꯔꯤꯕ ꯃꯤꯄꯨꯝ ꯈꯨꯗꯤꯡꯃꯛ ꯑꯆꯠ ꯆꯠꯇ ꯃꯥꯏꯀꯩ ꯉꯥꯛꯂꯤꯕ ꯂꯥꯌꯥꯝꯕꯨ ꯁꯥꯈꯤ ꯊꯝꯂꯒ ꯑꯩꯅ ꯋꯥꯁꯛꯂꯤ꯫ ꯉꯁꯤꯗꯒꯤ ꯍꯧꯅ ꯍꯣꯁꯇꯤꯅꯥ ꯔꯥꯖ꯭ꯌꯗ ꯑꯩꯒꯤ ꯈꯨꯠ ꯈꯛ ꯊꯤꯡꯖꯤꯜꯂꯣꯏ꯫ ꯍꯣꯁꯇꯤꯅꯥꯒꯤ ꯁꯤꯡꯍꯥꯁꯟꯗ ꯃꯄꯣꯛ ꯑꯁꯤꯃꯒꯤ ꯐꯝꯂꯣꯏ꯫ ꯅꯍꯥꯛꯀꯤ ꯅꯃꯣꯝ ꯑꯩꯒꯤꯅ ꯏꯃꯥ ꯃꯍꯥꯛꯅ ꯄꯣꯛꯄ ꯃꯆꯥꯗ ꯍꯣꯁꯇꯤꯅꯥꯒꯤ ꯔꯥꯖ꯭ꯌꯚꯥꯔ ꯁꯤꯟꯅꯒꯅꯤ꯫ ꯃꯁꯤꯗꯒꯤ ꯍꯦꯟꯅ ꯀꯔꯤ ꯄꯥꯝꯂꯤ ꯍꯥꯏꯌꯨ, ꯗꯥꯁꯔꯥꯖ꯫ ꯅꯍꯥꯛꯀꯤ ꯋꯥꯁꯛꯇꯤ ꯂꯦꯡꯗꯕꯅꯤ, ꯖꯨꯕꯔꯥꯖ꯫ ꯅꯍꯥꯛꯀꯤ ꯁꯇ꯭ꯌ ꯅꯍꯥꯛꯅ ꯁꯣꯏꯗꯅ ꯉꯥꯛꯀꯅꯤ꯫ ꯑꯗꯨꯕꯨ ꯖꯨꯕꯔꯥꯖ, ꯅꯍꯥꯛꯅ ꯂꯩꯇ꯭ꯔꯕ ꯃꯇꯝꯗ ꯅꯍꯥꯛꯀꯤ ꯅꯆꯥ ꯅꯁꯨꯁꯤꯡꯒ ꯑꯩꯍꯥꯛꯀꯤ ꯏꯁꯨꯁꯤꯡꯒ ꯍꯣꯁꯇꯤꯅꯥꯒꯤ ꯅꯤꯡꯊꯧ ꯈꯨꯕꯝꯒꯤꯗꯃꯛꯇ ꯁꯣꯏꯗꯅ ꯃꯨꯟꯅꯔꯛꯀꯅꯤ꯫ ꯃꯥꯒꯤ ꯃꯥꯒꯤ ꯃꯤꯆꯪ ꯈꯣꯝꯅꯔꯛꯀꯅꯤ, ꯃꯆꯤꯟ ꯃꯅꯥꯎ ꯍꯥꯠꯅꯔꯛꯀꯅꯤ꯫ ꯍꯣꯁꯇꯤꯅꯥ ꯅꯣꯡꯃꯗꯤ ꯅꯤꯡꯊꯧ ꯈꯨꯕꯝꯒꯤꯗꯃꯛꯇ ꯁꯣꯏꯗꯅ ꯃꯣꯡꯐꯝ ꯑꯣꯏꯔꯛꯀꯅꯤ꯫ ꯃꯔꯝ ꯑꯁꯤ ꯂꯩꯕꯅ ꯑꯩꯒꯤ ꯊꯃꯣꯏꯗ ꯑꯀꯤꯕ ꯄꯣꯛꯆꯩ, ꯖꯨꯕꯔꯥꯖ꯫ ꯏꯃꯥ ꯏꯕꯦꯝꯃ ꯖꯥꯟꯙꯕꯤ, ꯅꯆꯥꯗ ꯊꯧꯅꯥ ꯄꯤꯅꯕꯤꯔꯣ ꯏꯃꯥ꯫ ꯏꯃꯥ ꯏꯕꯦꯝꯃ ꯖꯥꯟꯙꯕꯤ, ꯅꯆꯥꯗ ꯊꯧꯅꯥ ꯍꯥꯞꯄꯤꯔꯣ ꯏꯃꯥ꯫ ꯃꯔꯝ ꯑꯁꯤꯗꯒꯤ ꯅꯄꯥꯕꯨꯡꯒ ꯑꯩꯍꯥꯛꯀ ꯌꯥꯅꯗꯕꯅꯤ, ꯖꯨꯕꯔꯥꯖ꯫ ꯇꯥꯎ ꯗꯥꯁꯔꯥꯖ, ꯅꯍꯥꯛꯀꯤ ꯅꯤꯡꯕ ꯊꯨꯡꯅꯅꯕ ꯑꯩꯒꯤ ꯑꯅꯤꯁꯨꯕ ꯋꯥꯁꯛ꯫ ꯇꯥꯕꯤꯌꯨ, ꯃꯔꯣꯜ ꯑꯍꯨꯝꯗ ꯂꯩꯔꯤꯕ ꯂꯥꯌꯥꯝ, ꯑꯇꯤꯌꯥꯗ ꯊꯣꯛꯂꯤꯕ ꯅꯨꯃꯤꯠ, ꯊꯥ, ꯊꯋꯥꯟꯃꯤꯆꯥꯛ, ꯅꯈꯣꯏ ꯄꯨꯝꯅꯃꯛꯄꯨ ꯁꯥꯈꯤ ꯊꯝꯗꯨꯅ ꯗꯦꯕꯕ꯭ꯔꯠꯇ ꯑꯩꯅ ꯉꯁꯤ ꯋꯥꯁꯛꯂꯤ꯫ ꯉꯁꯤꯗꯒꯤ ꯍꯧꯔꯗꯨꯅ ꯁꯪꯁꯥꯔꯒꯤ ꯅꯨꯡꯉꯥꯏꯔꯕ ꯃꯥꯌꯥ ꯄꯨꯝꯅꯃꯛ ꯊꯥꯗꯣꯛꯇꯨꯅ ꯕ꯭ꯔꯍ꯭ꯃꯆꯥꯔꯤ ꯕ꯭ꯔꯠꯇ ꯉꯥꯛꯇꯨꯅ ꯄꯨꯟꯁꯤ ꯆꯨꯞꯄ ꯂꯦꯟꯒꯅꯤ꯫ ꯉꯁꯤꯗꯒꯤ ꯍꯧꯅ ꯃꯥꯂꯦꯝ ꯑꯁꯤꯗ ꯂꯩꯔꯤꯕꯤ ꯅꯨꯄꯤ ꯄꯨꯝꯅꯃꯛ ꯗꯦꯕꯕ꯭ꯔꯠꯇ ꯑꯩꯒꯤ ꯑꯄꯣꯛꯄꯤ ꯏꯃꯥ ꯉꯥꯛꯇ ꯑꯣꯏꯖꯔꯕꯅꯤ꯫ ꯏꯃꯥ, ꯏꯕꯨꯡꯉꯣ, ꯏꯃꯥꯒꯤ ꯋꯥ ꯇꯥꯈꯣ ꯗꯦꯕꯕ꯭ꯔꯠꯇ꯫ ꯏꯃꯥ꯫ ꯙꯩꯅ ꯙꯩꯅ ꯒꯪꯒꯥ ꯄꯨꯇ꯭ꯔ ꯚꯤꯁꯃ꯫ ꯙꯩꯅ ꯙꯩꯅ ꯒꯪꯒꯥ ꯄꯨꯇ꯭ꯔ ꯚꯤꯁꯃ꯫ ꯙꯩꯅ ꯙꯩꯅ ꯒꯪꯒꯥ ꯄꯨꯇ꯭ꯔ ꯚꯤꯁꯃ꯫ ꯃꯤꯑꯣꯏꯕ ꯂꯛꯇꯒꯤ ꯑꯊꯣꯏꯕ ꯖꯥꯟꯙꯕꯤ ꯒꯪꯒꯥꯒꯤ ꯃꯄꯥꯔꯤ ꯗꯦꯕꯕ꯭ꯔꯠꯇ, ꯅꯪꯒꯤ ꯋꯥꯁꯛ ꯇꯥꯕꯗ ꯂꯌꯥꯝ ꯄꯨꯝꯅꯃꯛ ꯄꯦꯟ꯫ ꯃꯔꯝ ꯑꯁꯤ ꯃꯥꯂꯦꯝ ꯑꯁꯤꯅ ꯍꯦꯛ ꯂꯩꯔꯤꯕ ꯃꯈꯩ ꯒꯪꯒꯥ ꯄꯨꯇ꯭ꯔ ꯚꯤꯁꯃ ꯍꯥꯏꯅ ꯈꯪꯅꯍꯧꯔꯁꯅꯨ꯫ ꯀꯜꯂꯕ ꯋꯥꯁꯛꯀꯤ ꯂꯤꯄꯨꯟꯅ ꯀꯟꯅ ꯄꯨꯜꯂꯕ ꯃꯤꯑꯣꯏ ꯂꯛꯇꯒꯤ ꯑꯊꯣꯏꯕ ꯚꯤꯁꯃ, ꯅꯪꯒꯤ ꯃꯄꯣꯛ ꯃꯍꯩ ꯌꯥꯜꯂꯦ꯫ ꯅꯊꯧ ꯄꯨꯝꯅꯃꯛ ꯄꯥꯡꯊꯣꯛꯄ ꯉꯝꯖꯔꯣ꯫ ꯅꯍꯥꯛꯀꯤ ꯅꯃꯤꯡ ꯚꯤꯁꯃ ꯊꯣꯟꯕꯒꯨꯝ, ꯅꯪꯒꯤ ꯅꯃꯥ ꯄꯗꯃꯒꯟꯙꯕꯨ ꯁꯩꯇ ꯇꯧꯔꯒ ꯅꯄꯥꯕꯨꯡꯗ ꯀꯩꯅꯥ ꯄꯤꯕꯒꯤ ꯉꯁꯤꯗꯒꯤ ꯍꯧꯅ ꯁꯩꯇꯕꯇꯤ ꯍꯥꯏꯅ ꯊꯣꯜꯂꯕꯅꯤ꯫ ꯍꯧꯖꯤꯛꯇꯤ ꯅꯄꯥꯕꯨꯡꯒꯤ ꯋꯥꯁꯛ ꯉꯥꯛꯅꯕ ꯅꯃꯥ ꯏꯕꯦꯝꯃ ꯁꯩꯇꯕꯇꯤꯕꯨ ꯄꯨꯔꯗꯨꯅ ꯍꯁꯇꯤꯅꯥ ꯀꯣꯅꯨꯡ ꯌꯧꯔꯣ꯫ ꯙꯩꯅ ꯙꯩꯅ ꯒꯪꯒꯥ ꯄꯨꯇ꯭ꯔ ꯚꯤꯁꯃ, ꯙꯩꯅ ꯙꯩꯅ ꯒꯪꯒꯥ ꯄꯨꯇ꯭ꯔ ꯚꯤꯁꯃ꯫ ꯖꯨꯕꯔꯥꯖ, ꯂꯥꯟꯈꯤꯕ ꯄꯨꯝꯕ ꯉꯥꯛꯄꯤꯌꯨ꯫ ꯏꯄꯥꯒꯤ ꯏꯕꯦꯝꯃ, ꯏꯄꯥꯒꯤ ꯏꯕꯦꯝꯃ ꯁꯩꯇꯕꯇꯤ꯫ ꯏꯄꯥ ꯏꯕꯨꯡꯉꯣ꯫ ꯀꯔꯤ? ꯑꯩꯈꯣꯏ ꯈ꯭ꯋꯥꯏꯒꯤ ꯃꯥꯡꯗ ꯍꯁꯇꯤꯅꯥ ꯀꯣꯅꯨꯡ ꯄꯥꯡꯂꯣ꯫ ꯑꯄꯣꯛꯄ ꯅꯆꯥ ꯅꯤꯄꯥꯅ ꯅꯍꯥꯛꯄꯨ ꯂꯧꯕ ꯂꯥꯛꯂꯦ꯫ ꯏꯄꯥꯒꯤ ꯁꯩꯇꯕꯇꯤ꯫ ꯏꯄꯥ ꯏꯕꯨꯡꯉꯣ, ꯅꯆꯥꯗ ꯑꯁꯤꯔꯕꯥꯗ ꯄꯤꯅꯕꯤꯌꯨ꯫ ꯃꯤꯊꯣꯏ ꯃꯤꯍꯦꯟꯕ, ꯅꯆꯥ ꯚꯤꯁꯃꯕꯨ ꯑꯄꯣꯛꯄ ꯅꯆꯥꯅꯤ ꯍꯦꯛ ꯈꯜꯂꯤꯕ ꯃꯈꯩ ꯅꯪꯒꯤ ꯌꯥꯏꯐꯕ ꯑꯣꯏꯌꯨꯀꯣ, ꯏꯄꯥꯒꯤ ꯏꯕꯦꯝꯃ꯫ ꯏꯃꯥ, ꯅꯆꯥꯅ ꯈꯨꯠ ꯂꯣꯟꯅꯗꯨꯅ ꯚꯛꯇꯤ ꯀꯠꯆꯔꯤ꯫ ꯗꯣꯂꯥꯏ ꯊꯛꯇ ꯂꯦꯡꯈꯠꯄꯤꯔꯁꯤ꯫ ꯂꯦꯡꯂꯁꯤ ꯍꯣꯁꯇꯤꯅꯥ ꯀꯣꯅꯨꯡꯗ꯫ ꯅꯆꯥꯅ ꯏꯃꯥꯒꯤ ꯊꯧꯒꯜ ꯐꯪꯖꯔꯒꯦ, ꯏꯃꯥ꯫ ꯃꯤꯑꯣꯏꯕ ꯄꯨꯝꯅꯃꯛꯇꯒꯤ ꯊꯣꯏꯗꯣꯛꯂꯕ ꯚꯤꯁꯃꯗꯦꯕ, ꯅꯪꯕꯨ ꯏꯆꯥ ꯑꯣꯏꯅ ꯐꯪꯖꯔꯤꯕ ꯃꯃꯥ ꯑꯩꯁꯦ ꯀꯌꯥꯗ ꯂꯥꯏꯕꯛ ꯐꯈ꯭ꯔꯕ꯫ ꯏꯃꯥ꯫ ꯏꯄꯥꯒꯤ ꯌꯥꯊꯪ ꯃꯇꯨꯡ ꯏꯟꯅ ꯅꯍꯥꯛꯄꯨ ꯑꯩꯅ ꯄꯣꯛꯆꯕ ꯏꯆꯥ ꯅꯠꯇꯦ ꯍꯦꯛ ꯈꯜꯂꯛꯄ ꯃꯇꯝꯗ ꯏꯃꯥꯒꯤ ꯄꯨꯟꯁꯤ ꯈꯪꯊꯛꯇ ꯃꯥꯡꯕ ꯑꯣꯏꯔꯁꯅꯨ꯫ ꯅꯃꯥꯡꯗ ꯏꯃꯥꯅ ꯋꯥꯁꯛꯂꯤ꯫ ꯃꯇꯝ ꯀꯨꯏꯅ ꯃꯃꯥ ꯀꯥꯏꯅꯔꯕ ꯚꯤꯁꯃ ꯉꯁꯤ ꯑꯄꯣꯛꯄꯤ ꯃꯃꯥ ꯑꯃꯨꯛ ꯍꯟꯅ ꯐꯪꯖꯕꯁꯤꯗ ꯀꯌꯥꯒꯤ ꯃꯇꯤꯛ ꯍꯔꯥꯎꯖꯔꯕ, ꯀꯌꯥꯒꯤ ꯃꯇꯤꯛ ꯅꯆꯥꯒꯤ ꯊꯃꯣꯏꯅ ꯄꯦꯟꯖꯔꯕ ꯏꯃꯥ꯫ ꯑꯩ ꯀꯔꯝꯅ ꯐꯣꯡꯗꯣꯛꯀꯗꯒꯦ ꯏꯃꯥ? ꯏꯃꯥ ꯄꯣꯛꯄꯤ, ꯂꯦꯡꯂꯁꯤ ꯏꯃꯥ, ꯍꯣꯁꯇꯤꯅꯥ ꯄꯥꯡꯂꯁꯤ ꯏꯃꯥ, ꯍꯣꯁꯇꯤꯅꯥ ꯄꯥꯡꯂꯁꯤ ꯏꯃꯥ꯫ ꯀꯅꯥꯅꯣ? ꯀꯅꯥꯅꯣ? ꯅꯪꯒꯤ ꯇꯝꯊꯤꯔꯕ ꯁꯛꯇꯝ ꯑꯁꯤꯅ ꯇꯥꯛꯂꯦ꯫ ꯃꯥꯅꯤ, ꯅꯪ ꯑꯁꯤꯕꯒꯤ ꯂꯥꯏꯅꯤ꯫ ꯑꯩꯕꯨ ꯂꯧꯕ ꯂꯥꯛꯂꯤꯕ ꯅꯠꯇ꯭ꯔꯥ? ꯑꯗꯨꯕꯨ ꯍꯦ ꯑꯁꯤꯕꯒꯤ ꯂꯥꯏ, ꯃꯇꯝ ꯈꯔꯗꯗꯤ ꯍꯤꯡꯅꯤꯡꯈ꯭ꯔꯦꯗ꯫ ꯆꯥꯟꯕꯤꯗꯨꯅ ꯑꯩꯕꯨ ꯃꯇꯝ ꯈꯔꯗꯗꯤ ꯍꯤꯡꯍꯟꯕꯤꯌꯨ꯫ ꯑꯩꯒꯤ ꯏꯊꯧ ꯌꯥꯝꯅ ꯋꯥꯠꯂꯤ꯫ ꯏꯆꯥ ꯅꯨꯄꯤ ꯑꯍꯨꯝꯃꯛ ꯊꯥꯖ ꯌꯣꯟꯖꯕ ꯇꯧꯗ꯭ꯔꯤ꯫ ꯕꯣꯔ ꯂꯩꯇ꯭ꯔꯤ꯫ ꯂꯨꯍꯣꯡꯒꯗꯕ ꯋꯥꯠꯂꯤ꯫ ꯀꯔꯤꯒꯤ ꯀꯤꯔꯤ ꯑꯩꯕꯨ ꯎꯔꯒ? ꯑꯩꯍꯥꯛ ꯅꯪꯅ ꯀꯤꯔꯤꯕ ꯑꯁꯤꯕꯒꯤ ꯂꯥꯏ ꯑꯗꯨ ꯅꯠꯇꯦ꯫ ꯑꯩꯗꯤ ꯃꯤꯑꯣꯏꯕ ꯂꯛꯇ ꯇꯤꯟꯅꯕ ꯅꯥꯏꯇꯣꯝ ꯇꯥꯔꯕ ꯃꯤꯁꯛ ꯑꯃꯅꯤ꯫ ꯑꯩꯍꯥꯛꯅ ꯌꯦꯡꯕꯗ ꯅꯍꯥꯛ ꯃꯇꯝ ꯀꯨꯏꯅ ꯍꯤꯡꯈꯤꯒꯅꯤ꯫ ꯅꯍꯥꯛꯀꯤ ꯄꯨꯟꯁꯤ ꯌꯥꯝ ꯁꯥꯡꯏ꯫ ꯑꯩꯍꯥꯛ ꯒꯪꯒꯥꯄꯨꯇ꯭ꯔ ꯚꯤꯁꯃꯒꯤ ꯃꯔꯝꯗ ꯋꯥꯍꯩ ꯑꯃ ꯆꯤꯠꯊꯕ ꯇꯧꯗꯨꯅ ꯏꯈꯤꯒꯅꯤ꯫ ꯃꯔꯝ ꯑꯁꯤꯒꯤꯗꯃꯛꯇ ꯑꯩꯍꯥꯛ ꯅꯪꯒꯤ ꯀꯣꯅꯨꯡꯗ ꯂꯥꯛꯄꯅꯤ꯫ ꯍꯦ ꯃꯍꯥꯚꯥꯔꯠꯀꯤ ꯍꯧꯔꯛꯐꯝ ꯑꯣꯏꯔꯤꯕ ꯍꯦ ꯗꯩꯄꯥꯌꯟ ꯃꯨꯅꯤ, ꯇꯣꯜꯂꯕ, ꯀꯤꯒꯜꯂꯕ ꯀꯥꯁꯤꯔꯥꯖꯅ ꯍꯟꯅ ꯍꯟꯅ ꯈꯨꯔꯨꯝꯖꯔꯤ꯫ ꯅꯆꯥ ꯅꯨꯄꯤ ꯑꯍꯨꯝꯃꯛ ꯃꯄꯨꯡ ꯃꯔꯩ ꯐꯥꯔꯦ꯫ ꯍꯧꯖꯤꯛ ꯐꯥꯎꯕꯗ ꯊꯥꯖꯅꯕꯒꯤ ꯑꯔꯦꯞꯄ ꯂꯩꯇ꯭ꯔꯤ, ꯕꯣꯔ ꯂꯩꯇ꯭ꯔꯤ, ꯅꯠꯇ꯭ꯔꯥ? ꯃꯗꯨꯃꯛꯅꯤ ꯑꯩꯅ ꯃꯇꯝ ꯄꯨꯝꯕꯗ ꯈꯟꯖꯔꯤꯕ꯫ ꯀꯔꯝꯕ ꯂꯩꯕꯥꯛꯀꯤ ꯅꯤꯡꯊꯧ ꯃꯆꯥꯁꯤꯡꯒ ꯄꯛꯅꯒꯗꯒꯦ ꯍꯥꯏꯕꯗꯨ ꯃꯨꯅꯤ ꯗꯦꯕꯅ ꯆꯥꯟꯕꯤꯗꯨꯅ ꯅꯅꯥꯏ ꯑꯩꯉꯣꯟꯗ ꯇꯥꯛꯄꯤꯌꯨ꯫ ꯇꯥꯎ, ꯑꯩꯒꯤ ꯋꯥ꯫ ꯔꯥꯖꯀꯟꯌꯥ ꯑꯍꯨꯝꯒꯤ ꯕꯣꯔ ꯑꯃꯠꯇꯃꯛ ꯑꯣꯏꯒꯅꯤ꯫ ꯃꯗꯨꯁꯨ ꯁ꯭ꯋꯌꯝꯕꯔ ꯁꯚꯥꯗ ꯁꯛꯇꯤꯒꯤ ꯆꯥꯡꯌꯦꯡ ꯇꯧꯔꯕ ꯃꯇꯨꯡꯗ ꯈꯟꯒꯗꯕꯅꯤ꯫ ꯍꯦ ꯅꯤꯡꯊꯧ, ꯑꯗꯨꯒꯨꯝꯕ ꯁ꯭ꯋꯌꯝꯕꯔ ꯑꯗꯨꯗ ꯚꯤꯁꯃꯒꯤ ꯋꯥꯁꯛꯀꯤ ꯆꯥꯡꯌꯦꯡꯁꯨ ꯂꯧꯒꯅꯤ꯫ ꯆꯥꯡꯌꯦꯡ ꯂꯧꯒꯗꯧꯔꯤꯕ ꯑꯗꯨꯁꯨ ꯅꯪꯒꯤ ꯅꯆꯥꯅꯨꯄꯤ ꯔꯥꯖꯀꯟꯌꯥ ꯑꯍꯨꯝꯒꯤ ꯑꯇꯣꯟꯕꯤ ꯑꯝꯕꯥ꯫ ꯑꯝꯕꯥꯅ ꯚꯤꯁꯃꯒꯤ ꯆꯥꯡꯌꯦꯡ ꯑꯣꯏꯒꯗꯧꯔꯤꯕꯅꯤ꯫ ꯔꯥꯖꯀꯟꯌꯥ ꯑꯍꯨꯝꯒꯤ ꯕꯣꯔ ꯑꯃꯈꯛ, ꯃꯗꯨꯁꯨ ꯁ꯭ꯋꯌꯝꯕꯔ ꯁꯛꯇꯤꯒꯤ ꯆꯥꯡꯌꯦꯡ ꯇꯧꯔꯒ꯫ ꯃꯥꯅꯤ꯫ ꯑꯗꯨꯒꯤꯁꯨ ꯃꯊꯛꯇ ꯏꯆꯥꯅꯨꯄꯤ ꯑꯝꯕꯥꯅ ꯑꯃꯨꯛ꯫ ꯍꯦ ꯅꯤꯡꯊꯧ, ꯑꯩꯁꯨ ꯃꯗꯨ ꯈꯛ ꯊꯣꯛꯍꯟꯅꯤꯡꯗꯦ꯫ ꯑꯗꯨꯕꯨ ꯂꯥꯏꯕꯛꯇ ꯇꯝꯈ꯭ꯔꯕꯅꯤ꯫ ꯂꯥꯏꯌꯥꯝ ꯄꯨꯝꯅꯃꯛꯅ ꯆꯥꯡ ꯌꯦꯡꯕ ꯄꯥꯝꯃꯤ, ꯚꯤꯁꯃꯕꯨ ꯆꯥꯡ ꯌꯦꯡꯕ ꯄꯥꯝꯃꯤ꯫ ꯑꯩꯅꯗꯤ ꯀꯔꯤ ꯇꯧꯕ ꯉꯝꯒꯅꯤ? ꯑꯩꯗꯤ ꯁꯨꯞꯅꯇꯒꯤ ꯃꯄꯨ ꯃꯥꯒꯤ ꯁꯦꯕꯥ ꯐꯪꯖꯕꯇꯅꯤ꯫ ꯄꯨꯝꯅꯃꯛ ꯑꯁꯤ ꯖꯒꯠꯀꯤ ꯃꯄꯨ ꯃꯥꯒꯤ ꯂꯤꯂꯥꯅꯤ꯫ ꯃꯥꯒꯤ ꯃꯤꯡꯂꯦꯟ ꯁꯣꯟꯖꯕ ꯅꯠꯇꯅ ꯑꯇꯩ ꯀꯔꯤ ꯎꯄꯥꯏ ꯑꯃꯨꯛ ꯂꯩꯔꯤ? ꯕꯤꯁ꯭ꯋ ꯀꯩꯅꯥ ꯑꯩꯒꯤ ꯊꯃꯣꯏꯅꯨꯡꯗ ꯀꯔꯤꯒꯤꯗꯃꯛꯇ ꯅꯨꯡꯁꯤ ꯃꯩꯆꯥꯛ ꯐꯥꯎꯍꯟꯕꯤꯔꯤꯕ? ꯍꯧꯔꯛꯂꯦ ꯑꯩꯒꯤ ꯊꯃꯣꯏꯅꯨꯡꯗ ꯅꯨꯡꯁꯤꯕꯒꯤ ꯏꯊꯛ ꯏꯄꯣꯝ ꯀꯌꯥ꯫ ꯋꯥꯔꯨꯔꯒꯅꯨ ꯍꯦ ꯅꯤꯡꯊꯤꯔꯕꯤ꯫ ꯀꯅꯥꯅꯣ? ꯔꯥꯖ ꯖꯣꯇꯤꯁꯤꯒꯤ ꯐꯤꯖꯣꯜ ꯁꯦꯠꯂꯒ ꯃꯤꯒꯤꯗꯃꯛꯇ ꯑꯩꯍꯥꯛ ꯂꯥꯛꯂꯤ꯫ ꯀꯗꯥꯏ ꯅꯪꯒꯤ ꯄ꯭ꯔꯦꯝ ꯚꯤꯈ꯭ꯌꯥ ꯄꯤꯅꯕꯤꯔꯁꯤ, ꯔꯥꯖꯀꯨꯃꯥꯔꯤ꯫ ꯀꯅꯥꯅꯣ? ꯅꯪ ꯀꯅꯥꯅꯣ? ꯁꯤ, ꯑꯩꯒꯤ ꯈꯨꯠ ꯊꯥꯗꯣꯛꯑꯣꯕ꯫ ꯅꯪꯒꯤ ꯄ꯭ꯔꯦꯝꯒꯤ ꯃꯩꯆꯥꯛ ꯈꯥꯡꯕ ꯉꯝꯗ꯭ꯔꯗꯨꯅ ꯔꯥꯖ ꯖꯣꯇꯤꯁꯤ ꯁꯥꯔꯒ ꯅꯪꯒꯤ ꯅꯅꯥꯛꯇ ꯂꯥꯛꯆꯔꯤꯕꯅꯤ, ꯔꯥꯖ ꯀꯩꯅꯥ꯫ ꯔꯥꯖ ꯖꯣꯇꯤꯁꯤ ꯁꯤꯅꯅꯕ ꯁꯦꯝ ꯁꯥꯖꯔꯣ꯫ ꯍꯦ ꯅꯤꯡꯊꯤꯔꯕꯤ, ꯀꯥꯁꯤ ꯅꯤꯡꯊꯧꯒꯤ ꯃꯆꯥꯅꯨꯄꯤ ꯑꯝꯕꯥꯒꯤ ꯈꯨꯖꯦꯡ ꯍꯪꯖꯤ ꯄꯥꯏꯔꯨꯕꯒꯤꯗꯃꯛꯇ ꯅꯪꯒꯤ ꯅꯈꯨꯠꯇ ꯊꯋꯥꯏ ꯑꯁꯤ ꯊꯥꯕ ꯐꯪꯖꯒꯗꯧꯔꯤꯕꯁꯦ ꯃꯗ꯭ꯔꯔꯥꯖ ꯁꯩꯂꯒꯤ ꯂꯥꯏꯕꯛ ꯐꯕꯅꯤ, ꯔꯥꯖ ꯀꯩꯅꯥ꯫ ꯃꯗ꯭ꯔꯔꯥꯖ, ꯅꯪꯅ ꯄꯥꯏꯔꯤꯕ ꯈꯨꯖꯦꯡ ꯑꯁꯤ ꯕꯤꯁ ꯀꯩꯅꯥ ꯑꯃꯒꯤ ꯈꯨꯖꯦꯡꯅꯤ꯫ ꯑꯩ ꯈꯪꯏ, ꯔꯥꯖ ꯀꯩꯅꯥ꯫ ꯃꯇꯝ ꯆꯨꯞꯄꯗ ꯕꯤꯁ ꯀꯩꯅꯥ, ꯕꯤꯁ ꯀꯩꯅꯥ, ꯕꯤꯁ ꯀꯩꯅꯥ ꯑꯣꯏꯔꯕꯁꯨ ꯅꯪꯕꯨ ꯑꯩꯒꯤ ꯑꯣꯏꯅ ꯐꯪꯖꯔꯕꯗꯤ ꯄꯣꯛꯄꯒꯤ ꯃꯍꯩ ꯌꯥꯜꯂꯕꯅꯤ, ꯔꯥꯖ ꯀꯩꯅꯥ꯫ ꯄ꯭ꯔꯤꯊꯤꯕꯤꯒꯤ ꯔꯥꯖ ꯀꯩꯅꯥ ꯑꯃꯠꯇꯅ ꯅꯪꯒꯤ ꯅꯈꯨꯠ ꯁꯤꯟꯗꯨꯅ ꯁꯩꯂ ꯑꯩꯕꯨ ꯄꯦꯜꯍꯟꯕꯗꯤ ꯑꯣꯏꯊꯣꯛꯂꯣꯏ, ꯉꯝꯁꯨ ꯉꯝꯂꯔꯣꯏ꯫ ꯅꯪꯕꯨ ꯑꯩꯒꯤ ꯑꯣꯏꯅ ꯐꯪꯖꯔꯕꯇꯗ ꯄꯨꯟꯁꯤꯒꯤ ꯅꯤꯡꯕ ꯍꯥꯏꯕꯗꯨ ꯊꯨꯡꯖꯒꯗꯧꯔꯤꯕꯅꯤꯅꯦ, ꯔꯥꯖ ꯀꯩꯅꯥ꯫ ꯇꯣꯛꯄꯤꯔꯣ, ꯃꯗ꯭ꯔꯔꯥꯖ, ꯇꯨꯃꯤꯟꯅ ꯂꯩꯕꯤꯔꯣ꯫ ꯑꯩꯒꯤ ꯃꯤꯠꯂꯨꯗꯒꯤ ꯍꯧꯔꯛꯂꯤꯕ ꯄꯤꯒꯤ ꯏꯆꯦꯜꯁꯦ ꯊꯤꯡꯕ ꯉꯝꯂꯛꯇꯔꯦ, ꯍꯦ ꯅꯤꯡꯊꯧ꯫ ꯍꯦ ꯅꯤꯡꯊꯤꯔꯕꯤ, ꯉꯁꯤꯗꯤ ꯑꯩꯍꯥꯛ ꯄꯨꯡꯄꯦꯟ ꯄꯦꯜꯂꯦ꯫ ꯅꯪꯒꯤ ꯊꯃꯣꯏꯗ ꯑꯩꯕꯨ ꯅꯨꯡꯁꯤꯕꯒꯤ ꯃꯉꯥꯜ ꯃꯆꯦꯠ ꯑꯃꯇꯪ ꯇꯥꯍꯟꯕ ꯉꯝꯖꯔꯤꯕꯁꯦ ꯁꯩꯂꯒꯤ ꯄꯨꯟꯁꯤꯒꯤ ꯃꯄꯣꯛ ꯃꯍꯩ ꯌꯥꯟꯖꯔꯕꯅꯤ, ꯍꯦ ꯔꯥꯖ ꯀꯩꯅꯥ꯫ ꯉꯁꯤꯗ ꯂꯧꯍꯧꯅꯅ ꯐꯥꯎꯔꯛꯄ ꯅꯠꯇꯦ꯫ ꯃꯇꯝ ꯀꯌꯥꯒꯤ ꯃꯃꯥꯡꯗꯒꯤ ꯑꯩꯒꯤ ꯊꯃꯣꯏꯅꯨꯡꯗ ꯐꯥꯎꯔꯛꯂꯕꯅꯤ꯫ ꯑꯗꯨꯕꯨ ꯐꯣꯡꯗꯣꯛꯅꯕꯒꯤ ꯊꯧꯅꯥꯗꯤ ꯂꯩꯈꯤꯗꯦ꯫ ꯍꯦ ꯅꯤꯡꯊꯧ, ꯅꯪꯇꯒꯤ ꯃꯨꯔꯇꯤꯅꯤ ꯑꯩꯒꯤ ꯊꯃꯣꯏꯅꯨꯡꯗ ꯆꯦꯠꯅ ꯂꯥꯠꯆꯔꯤꯕ꯫ ꯅꯨꯡꯁꯤꯕ, ꯅꯪꯒꯤ ꯉꯛꯁꯝꯗꯅꯤ ꯈꯨꯠꯅ ꯂꯦꯡꯖꯕ ꯀꯨꯟꯗꯣ ꯄꯔꯦꯡ ꯍꯨꯛꯆꯒꯗꯧꯔꯤꯕ꯫ ꯔꯥꯖ ꯀꯩꯅꯥ꯫ ꯑꯗꯨꯕꯨ ꯍꯦ ꯅꯤꯡꯊꯧ, ꯇꯔꯥꯏꯅ ꯑꯝꯕꯥꯕꯨ ꯐꯪꯕꯗꯤ ꯈꯛ ꯑꯣꯏꯊꯣꯛꯂꯣꯏ꯫ ꯅꯊꯧꯅꯥ ꯂꯩꯔꯕꯗꯤ ꯅꯨꯄꯥ ꯑꯃ ꯑꯣꯏꯕꯒꯤ ꯊꯧꯅꯥ ꯂꯤꯡꯖꯦꯜ ꯐꯨꯗꯣꯛꯇꯨꯅ ꯑꯩꯕꯨ ꯂꯦꯝꯅ ꯂꯧꯕ ꯂꯥꯛꯄꯤꯌꯨ, ꯅꯠꯇ꯭ꯔꯕꯗꯤ ꯑꯩꯕꯨ ꯐꯪꯕ ꯑꯣꯏꯊꯣꯛꯂꯣꯏ꯫ ꯑꯝꯕꯥ, ꯅꯪꯒꯤ ꯑꯄꯥꯝꯕꯗꯨ ꯁꯣꯏꯗꯅ ꯊꯨꯡꯍꯟꯒꯅꯤ꯫ ꯀꯔꯤꯒꯨꯝꯕ ꯃꯇꯥꯡꯅ ꯌꯥꯗ꯭ꯔꯕꯁꯨ, ꯁꯛꯇꯤꯒꯤ ꯆꯥꯡꯌꯦꯡꯗ ꯃꯥꯏ ꯄꯥꯛꯇꯨꯅ ꯔꯥꯖ ꯂꯛꯈꯤ ꯑꯣꯏꯅ ꯅꯪꯕꯨꯗꯤ ꯁꯣꯏꯗꯅ ꯖꯣꯏ ꯇꯧꯒꯅꯤ꯫ ꯀꯅꯥꯅ ꯁꯩꯂꯕꯨ ꯊꯤꯡꯕ ꯉꯝꯒꯅꯤ? ꯅꯤꯡꯊꯧ ꯀꯅꯥꯅꯣ ꯑꯩꯕꯨ ꯊꯤꯡꯒꯗꯕ ꯚꯥꯔꯠ ꯚꯨꯃꯤ ꯑꯁꯤꯗ? ꯁꯩꯂꯔꯥꯖ, ꯅꯍꯥꯛꯅ ꯑꯩꯕꯨ ꯑꯍꯜ ꯑꯣꯏꯔꯦ ꯍꯥꯏꯗꯨꯅ ꯎꯁꯤꯠꯇꯕ꯫ ꯀꯥꯁꯤꯔꯥꯖ꯫ ꯑꯍꯜ ꯑꯣꯏꯔꯕꯁꯨ ꯑꯩꯍꯥꯛ ꯅꯤꯡꯊꯧ ꯑꯃꯅꯤ꯫ ꯀꯥꯁꯤꯔꯥꯖ꯫ ꯏꯆꯥꯅꯨꯄꯤꯕꯨ ꯅꯉꯣꯟꯗ ꯊꯥꯖꯅꯕ ꯑꯩꯉꯣꯟꯗ ꯂꯦꯝꯅ ꯍꯥꯏꯖꯔꯕ ꯌꯥꯏꯅ꯫ ꯎꯁꯤꯠꯇꯕ ꯅꯠꯆꯗꯦ ꯃꯍꯥꯔꯥꯖ꯫ ꯁꯩꯂꯔꯥꯖ ꯑꯃꯗꯤ ꯃꯆꯥ ꯏꯕꯦꯝꯃ ꯑꯝꯕꯥ ꯃꯇꯝ ꯀꯌꯥꯒꯤ ꯃꯃꯥꯡꯗꯒꯤ꯫ ꯅꯪ ꯇꯨꯃꯤꯟ ꯂꯩꯌꯨ, ꯑꯄꯨꯛꯇ ꯕ꯭ꯔꯍ꯭ꯃꯥ꯫ ꯅꯪꯅ ꯑꯗꯨꯝꯅ ꯍꯥꯏꯔꯒ ꯑꯩꯅ ꯏꯆꯥꯅꯨꯄꯤ ꯍꯦꯛꯇ ꯄꯤꯔꯒꯗ꯭ꯔꯥ? ꯀꯥꯁꯤꯔꯥꯖꯗꯒꯤ ꯀꯔꯤ ꯑꯃꯠꯇ ꯇꯥꯗꯕ ꯁꯩꯂꯔꯥꯖ, ꯄꯥꯡꯒꯜꯗ, ꯊꯧꯅꯥꯗ, ꯂꯟ ꯊꯨꯝ ꯂꯧꯁꯤꯡꯗ ꯀꯔꯤꯁꯨ ꯇꯥꯗꯦꯅ꯫ ꯃꯇꯥꯡꯅ ꯌꯥꯗ꯭ꯔꯕꯗꯤ ꯑꯔꯣꯏꯕ ꯄꯥꯡꯒꯜ ꯊꯧꯅꯥ ꯄꯨꯊꯣꯛꯅꯗꯨꯅ ꯑꯝꯕꯥꯕꯨ ꯑꯩꯒꯤ ꯁꯣꯏꯗꯅ ꯑꯣꯏꯒꯅꯤ, ꯀꯥꯁꯤꯔꯥꯖ꯫ ꯃꯍꯥꯔꯥꯖ, ꯅꯤꯡꯊꯧ ꯄꯨꯝꯅꯃꯛꯀꯤ ꯃꯄꯥꯡꯒꯜ ꯃꯊꯧꯅꯥ, ꯃꯍꯩ, ꯁꯛꯇꯤꯒꯤ ꯆꯥꯡꯌꯦꯡ ꯌꯦꯡꯅꯅꯕ ꯅꯆꯥꯅꯨꯄꯤ ꯑꯍꯨꯝꯒꯤ ꯁ꯭ꯋꯥꯌꯝꯕꯣꯔ ꯑꯣꯏꯅ ꯄꯥꯡꯊꯣꯛꯂꯁꯤ꯫ ꯃꯁꯤꯅ ꯍꯦꯟꯅ ꯃꯪꯒꯣꯜ ꯑꯣꯏꯔꯅꯤ꯫ ꯃꯁꯤꯅ ꯃꯇꯤꯛ ꯆꯥꯕ ꯕꯣꯔ ꯐꯪꯅꯅꯕ ꯂꯝꯕꯤ ꯑꯣꯏꯔꯒꯅꯤ, ꯃꯍꯥꯔꯥꯖ꯫ ꯑꯄ꯭ꯔꯤꯛꯇ ꯕ꯭ꯔꯍ꯭ꯃꯥ, ꯅꯪꯅ ꯅꯤꯡꯁꯤꯡꯂꯛꯄ ꯌꯥꯝꯅ ꯅꯨꯡꯉꯥꯏꯔꯦ꯫ ꯊꯥ ꯑꯁꯤꯒꯤ ꯑꯔꯣꯏꯕ ꯅꯨꯃꯤꯠꯇ ꯑꯩꯒꯤ ꯏꯆꯥꯅꯨꯄꯤ ꯑꯍꯨꯝꯃꯛꯀꯤ ꯁ꯭ꯋꯥꯌꯝꯕꯔ ꯄꯥꯡꯊꯣꯛꯀꯅꯤ꯫ ꯑꯍꯨꯝꯃꯛꯀꯤ ꯁ꯭ꯋꯥꯌꯝꯕꯔ꯫ ꯃꯇꯝ ꯑꯗꯨꯗ ꯁꯩꯂꯔꯥꯖ ꯅꯔꯥꯏꯕꯛ ꯆꯥꯡ ꯌꯦꯡꯖꯔꯣ꯫ ꯅꯤꯡꯊꯧ ꯄꯨꯝꯅꯃꯛꯇꯒꯤ ꯃꯗ꯭ꯔꯔꯥꯖ ꯁꯩꯂꯅ ꯀꯌꯥ ꯌꯥꯝꯅ ꯃꯄꯥꯡꯒꯜ ꯃꯊꯧꯅꯥ ꯂꯩꯕꯒꯦ ꯍꯥꯏꯕꯗꯨ ꯃꯔꯤꯛ ꯆꯨꯝꯅ ꯈꯪꯂꯒꯅꯤ꯫ ꯌꯥꯝꯅ ꯐꯔꯦ ꯀꯥꯁꯤꯔꯥꯖ꯫ ꯃꯍꯥꯔꯥꯖ, ꯌꯥꯔꯕꯗꯤ ꯁ꯭ꯋꯥꯌꯝꯕꯔ ꯑꯗꯨꯗ ꯍꯣꯁꯇꯤꯅꯥꯒꯤ ꯖꯨꯕꯔꯥꯖ ꯚꯤꯁꯃꯁꯨ ꯕꯥꯔꯇꯣꯟ ꯇꯧꯕꯤꯌꯨ꯫ ꯃꯗꯨꯗ ꯀꯔꯤꯃꯠꯇ ꯀꯥꯏꯗꯦ꯫ ꯃꯥꯕꯨꯁꯨ ꯃꯥꯏꯊꯤꯕ ꯄꯤꯔꯝꯂꯒ ꯔꯥꯖꯂꯛꯈꯤ ꯑꯣꯏꯅ ꯃꯗ꯭ꯔꯔꯥꯖ ꯁꯩꯂꯅ ꯑꯝꯕꯥꯕꯨ ꯄꯨꯗꯨꯅ ꯏꯔꯩꯕꯥꯛꯇ ꯍꯟꯒꯅꯤ꯫ ꯑꯗꯨꯒ ꯑꯩꯅ ꯃꯁꯤꯃꯁꯨ ꯃꯌꯥꯝꯗ ꯈꯪꯍꯜꯂꯤ, ꯆꯥꯎꯔꯕ ꯚꯥꯔꯠ ꯕꯔꯁ ꯑꯁꯤꯗ ꯃꯊꯧꯅꯥ ꯐꯕ ꯅꯤꯡꯊꯧꯒꯤ ꯑꯋꯥꯠꯄ ꯂꯩꯇꯦ꯫ ꯃꯗ꯭ꯔꯔꯥꯖ ꯁꯩꯂꯅ ꯅꯤꯡꯊꯧ ꯄꯨꯝꯅꯃꯛꯄꯨ ꯃꯥꯏꯊꯤꯕ ꯄꯤꯔꯝꯂꯒ ꯑꯝꯕꯥ ꯄꯨꯔꯒ ꯍꯟꯕ ꯁꯩꯂꯒꯤ ꯋꯥꯁꯛꯅꯤ꯫